मागी पोक्नफम लमदमबु थादोक्लमलगा कलम्बसना पोर्तुगलदा लैरबा मतांग असिदा पोर्तुगल असिमक मागी अनीसुबा पोक्नफम लमदमनी हाइना खंजरमे मरम असिना महाकना पोर्तुगल गी निंगथौदा चंगजगे हाइबसे मबुकनिंगदा चप युंगना निंगख्रे मतमदुगी पोर्तुगल गी निंगथौदे अनीसुबा जोनने यामना वाना होनाजदुना महाकना निंगथौ जोन गौनबा फंगजरे मबुकनिंगदा निंगजरिबा पुमनमक महाकना जोनदा हाइजरे समुद्रगी वांगमा सोमदा सनागी देश लैरी महाकना चटननबा थौरांग तौबिरबदे कलम्बसना समुद्रगी इपाक लालगा पोर्तुगल गिदमक अनौबा देश असि खुदुम चनबा ngamlugani हाइना निंगथौ जोनना कलम्बस की वाखलोन असि तारे अदुबो होय माय हाइबा वाफमदी पीबा मतौद्रे महाकना हाइरमे अइगी सभादा तानद्रबदे नंगोंदा करिगुमा वाफम अमत्ता हाइबा ngamद्रे असुमना निंगथौ जोनना मागी सभागी सदस्यसिंग ngamना कौदुना वाफम पुमनमक अदु थमले मखोइना कलम्बस की वाफम असी हेक ताबा मक्तदा पाखतनख्रे कनागुम्बा खरना हाइरमे अदुक याम्बा सेल चंगदबा अंगाउबा मगी वा ताबिदुना निंगथौगी लनगैदगी असुमना सादिंग तौथोकपदि चुमदे कलम्बसना अमुक निंगथौ जोनगा उनरुबा मतमदा महाकना कलम्बसता खंगहलकपदि महाक वाखलोन असिगी महै यानबगिदमक सेल सादिंग तौबा ngamloi हाइबसिनि अदुबो निंगथौ जोनना लोना हिहोनबा कांबु अमा थादुना कलम्बसना हाइबा लंबीगी मतुंगिना समुद्रदा थाख्रे मरमदे कलम्बसना हाइरम्बा वासे निंगथौ जोनना मतम कुइनदगी खौरांगलकपा वाफमनि तसेंगना महाकना हाइरम्बा सिंग असि सुमलबदे महाकना पोर्तुगल की सिमेना इराय लाइना पाक्थोखनबा ngamgane कलम्बसनदे तौरिबा थौंग अदो करीमता खंगजबा नत्ते निंगथौ जोनना थाख्रेबा हि होनबा सिंगना मनिंग पांगना मतम कयानि मुक चंगलगा उरे कदाइदा खोंगबाल कदाइदा लैपाक असुक्की मतिक लापथोकलुरगा समुद्रना अकीबगी मसक हेंगलकले मखोइना अकीबा पोक्तुना हलकलगा निंगथौ जोनदा खंगहल्लरे कदाइदगी खोंगबान नेपासे वाचोय ngang नत्रगा अंगाउबा सोइदना ओइगने पोर्तुगल गी निंगथौ जोनना मागी प्लान मतुंगिना खोंगचत अमा थारुरे हाइबा पाउ तारकपदा साउनिंगबा अमदि तुकतजबना मबुकनिंग अदो थनख्रे कलम्बसतो लेबाक्तुगी निंगथौना अदुक यामना मिनम्बा चटपा ngamlaba लेबाक अदुदा महाक अमुक लेनिंगत्रे मतम कुइनगिदमक मपुकनिंगदा वासक लौदुना महाकना पोर्तुगल थादोकले अदुबो मागी मपुकनिंगदा थाजरिबा अदुदि मागी हेक पोलकपदगी सगतचरकलबने थाजरिबा अदुमदि अमुक हेना थाजसिनबा हेंगलकले पोर्तुगल थादोकलगा यूरोप की निंगथौ अमगी थोंजिनदगी अतोप निंगथौ अमगी थोंजिनदा महाक कोइबा होरकले खुदिंगमकना माबु अंगाउबनी हाइदुना इंथोकले असुम असुम लाकपना मागी पोक्नफम जेनोया शहर यौरकले मफम असिदसो कनागी मफमदगी करिगुम्बा आसागी वहै अमा माना ताबा फंगखिद्रे अवाबगा लोइनना मतांग अदुदा महाकना सिथि इरे इंग्लैंड गी निंगथौगी मफमदा हाइजरुनबा कनागुम्बना मनाव नुपा बर्लोमियोबु इंग्लैंड निंगथौगी मफमदा थाव हाइना हाइबदगी महाकना मनावबु जहाजदा इंग्लैंडदा थारे माना कन्ना होनजदुना मनावगी इसिंग खोंगचत असिगी थौरांग पुम्बा तौजखिबने इंग्लैंड गी सिंहासनदा तरेत सुबा हेनरीना फमले बर्लोमियो इंग्लैंड यौना चटपदि ngamkhidre लमखांगदा इसिंग दाकू सिंगना लांदारक्तुना महाक मखोइगी मखुत्ता बंदी ओइख्रे मतम कुइना मफम खंगद्रबा देश असिदा बोंदीगी पुंसी ओइना लेलुरबा मतुंगदा महाकना थोकपा अमा तौदुना मथवाई पुदुना चेलकले मरक असिदा निंगथौ जोनगी मपुकनिंगदा निंगमक्तबा अमा पोलकले माना खलकले मदुदे कलम्बसता महाकना ngasi फावबदा
ꯅꯤꯡꯊꯧ ꯑꯃ ꯑꯣꯏꯕꯒꯤ ꯃꯇꯤꯛ ꯆꯥꯕ ꯕꯦꯚꯥꯔ ꯑꯃꯠꯇ ꯇꯧꯈꯤꯗ꯭ꯔꯦ꯫ ꯑꯗꯨꯅ ꯃꯍꯥꯛꯅ ꯀꯂꯝꯕꯁꯄꯨ ꯑꯃꯨꯛ ꯍꯜꯂꯛꯅꯕ ꯃꯤ ꯊꯥꯈ꯭ꯔꯦ꯫ ꯑꯗꯨꯕꯨ ꯀꯂꯝꯕꯁꯅ ꯍꯜꯂꯛꯎ ꯍꯥꯏꯕ ꯃꯌꯥꯈꯤꯗ꯭ꯔꯦ꯫ ꯅꯤꯡꯊꯧ ꯑꯃ ꯑꯣꯏꯔꯒ ꯃꯐꯝꯗ ꯃꯤꯅꯝꯕ ꯂꯝꯆꯠ ꯁꯥꯖꯠ ꯆꯠꯈ꯭ꯔꯕꯅꯤ꯫ ꯃꯥꯒꯤ ꯃꯐꯝꯗ ꯆꯪꯖꯐꯝ ꯂꯧꯕꯁꯤ ꯅꯥꯇꯩ ꯆꯥꯕꯅꯤ ꯍꯥꯏꯅ ꯃꯥꯅ ꯃꯄꯨꯛꯅꯤꯡꯗ ꯈꯟꯖꯕ ꯉꯝꯈꯤꯗ꯭ꯔꯦ꯫ ꯆꯨꯝꯃꯤ, ꯀꯂꯝꯕꯁ ꯑꯁꯤ ꯂꯥꯏꯔꯕꯅꯤ꯫ ꯑꯗꯨꯕꯨ ꯃꯥꯒꯤ ꯃꯊꯃꯣꯏꯒꯤ ꯋꯥꯈꯜ ꯑꯗꯨꯗꯤ ꯋꯥꯡꯈ꯭ꯔꯕ ꯋꯥꯈꯜꯅꯤ꯫ ꯂꯩꯔꯝꯃꯤ ꯃꯁꯥꯒꯤ ꯊꯥꯖꯕꯗ ꯂꯦꯡꯗꯕ ꯋꯥꯈꯜ꯫ ꯃꯔꯝ ꯑꯁꯤꯃꯛꯇꯅ ꯌꯨꯔꯣꯞ ꯄꯨꯝꯅꯃꯛꯇ ꯅꯣꯛꯅꯔꯤꯕ ꯑꯁꯤꯒꯤ ꯃꯥꯌꯣꯛꯇ ꯃꯍꯥꯛꯅ ꯃꯥꯒꯤ ꯃꯄꯨꯛꯅꯤꯡꯒꯤ ꯆꯞ ꯌꯨꯡꯕ ꯋꯥꯈꯜ ꯑꯁꯤꯕꯨ ꯇꯦꯛꯇ ꯀꯥꯏꯗꯅ ꯊꯝꯕ ꯉꯝꯖꯕꯅꯤ꯫ ꯃꯇꯧ ꯑꯁꯨꯝꯅ ꯌꯨꯔꯣꯞꯀꯤ ꯅꯤꯡꯊꯧ ꯑꯃꯒꯤ ꯃꯊꯪꯗ ꯅꯤꯡꯊꯧ ꯑꯃꯒꯤ ꯊꯣꯡꯖꯤꯟꯗ ꯑꯁꯨꯝ ꯆꯠꯄꯃꯛꯇꯗ ꯃꯥꯒꯤ ꯅꯨꯄꯤꯒꯤ ꯃꯔꯜ ꯈꯔꯗꯪ ꯂꯩꯖꯔꯝꯕꯗꯨ ꯐꯥꯎꯕ ꯂꯣꯏꯁꯤꯟꯈ꯭ꯔꯦ꯫ ꯃꯇꯥꯡ ꯑꯁꯤꯗ ꯈ꯭ꯋꯥꯏꯗꯒꯤ ꯂꯥꯏꯕꯛ ꯊꯤꯕꯗꯤ ꯃꯥꯒꯤ ꯅꯨꯄꯤꯁꯨ ꯁꯤꯈ꯭ꯔꯦ꯫ ꯗꯤꯌꯦꯒꯣ ꯀꯧꯕ ꯃꯆꯥꯅꯨꯄꯥ ꯑꯃꯇꯪ ꯊꯝꯕꯤꯔꯝꯂꯒ꯫ ꯑꯄꯤꯛꯄ ꯑꯉꯥꯡ ꯑꯁꯤꯒꯤ ꯃꯈꯨꯠ ꯄꯥꯏꯗꯨꯅ ꯃꯍꯥꯛꯅ ꯌꯨꯔꯣꯞꯀꯤ ꯀꯣꯅꯨꯡꯒꯤ ꯂꯝꯕꯤ ꯂꯝꯗꯥꯡ ꯀꯌꯥꯗ ꯀꯣꯏꯕ ꯍꯧꯔꯛꯂꯝꯃꯤ꯫ ꯑꯁꯨꯛ ꯌꯥꯝꯅ ꯊꯑꯣꯏꯕꯤꯗ꯭ꯔꯕ ꯑꯁꯤ ꯐꯥꯎꯕꯗ ꯃꯥꯅ ꯃꯄꯨꯛꯅꯤꯡꯗ ꯊꯥꯖꯔꯤꯕ ꯑꯗꯨ ꯈꯖꯤꯛꯇ ꯐꯥꯎꯕ ꯃꯌꯦꯡ ꯇꯥꯕ ꯂꯩꯈꯤꯗꯦ꯫ ꯌꯥꯝꯅ ꯑꯉꯥꯡ ꯑꯣꯏꯔꯤꯉꯩꯗꯒꯤ ꯃꯥꯒꯤ ꯃꯀꯣꯛꯇ ꯈꯟꯗꯨꯅ ꯂꯥꯛꯄꯅ ꯃꯥꯒꯤ ꯃꯁꯝ ꯑꯗꯨ ꯄꯨꯡꯉꯧ ꯉꯧꯔꯕ ꯐꯥꯎꯕ ꯃꯥꯒꯤ ꯋꯥꯈꯜ ꯑꯗꯨ ꯊꯥꯗꯣꯛꯈꯤꯗ꯭ꯔꯦ꯫ ꯃꯇꯝ ꯑꯁꯤꯗ ꯃꯥꯒꯤ ꯃꯤꯠꯌꯦꯡ ꯁ꯭ꯄꯦꯟ ꯂꯣꯝꯗ ꯂꯩꯊꯔꯛꯂꯦ꯫ ꯑꯗꯨꯕꯨ ꯑꯍꯥꯟꯕꯃꯛꯇꯗ ꯃꯍꯥꯛꯅ ꯁ꯭ꯄꯦꯟꯒꯤ ꯀꯣꯅꯨꯡꯗ ꯇꯥꯞ ꯍꯦꯛ ꯌꯧꯖꯅꯕ ꯃꯊꯧꯅꯥ ꯄꯣꯛꯂꯝꯗꯦ꯫ ꯁ꯭ꯄꯦꯟꯒꯤ ꯗ꯭ꯌꯨꯛ ꯑꯅꯤ, ꯃꯦꯗꯤꯅꯥ ꯁꯤꯗꯣꯅꯤꯒꯤ ꯗ꯭ꯌꯨꯛ ꯑꯃꯁꯨꯡ ꯃꯦꯗꯤꯅꯥ ꯁꯦꯂꯤꯒꯤ ꯗ꯭ꯌꯨꯛꯇꯤ ꯃꯇꯝ ꯑꯁꯤꯗ ꯃꯔꯜ ꯃꯊꯨꯝꯗ ꯐꯥꯎꯔꯤꯕꯅꯤ꯫ ꯀꯂꯝꯕꯁꯅ ꯃꯈꯣꯏꯒꯤ ꯃꯐꯝꯗ ꯃꯇꯦꯡ ꯄꯥꯡꯕꯤꯅꯕ ꯍꯥꯏꯖꯔꯝꯃꯤ꯫ ꯑꯋꯥꯕꯒꯤ ꯋꯥꯐꯝꯗꯤ ꯃꯁꯤꯗꯁꯨ ꯊꯣꯏꯅ ꯃꯍꯩ ꯌꯥꯟꯗ꯭ꯔꯦ꯫ ꯑꯗꯨꯕꯨ ꯁꯤꯒꯨꯝꯕ ꯈꯨꯗꯣꯡꯆꯥꯕ ꯑꯃꯇꯪꯗꯤ ꯐꯪꯉꯤ, ꯃꯗꯨꯗꯤ ꯃꯦꯗꯤꯅꯥ ꯁꯦꯂꯤꯒꯤ ꯗ꯭ꯌꯨꯛꯅ ꯀꯂꯝꯕꯁꯇ ꯔꯥꯅꯤ ꯏꯁꯥꯕꯦꯂꯥꯒꯤ ꯃꯅꯥꯛꯇ ꯆꯠꯅꯕ ꯄꯥꯎꯇꯥꯛ ꯄꯤꯔꯛꯈꯤ꯫ ꯁ꯭ꯄꯦꯟ ꯑꯁꯤ ꯃꯇꯥꯡ ꯑꯗꯨꯗ ꯑꯣꯟꯊꯣꯛꯅ ꯌꯥꯏꯐꯕ ꯃꯇꯝ ꯑꯣꯏꯔꯤ꯫ ꯁ꯭ꯄꯦꯟꯒꯤ ꯁꯤꯡꯍꯥꯁꯟꯗ ꯅꯤꯡꯊꯧ ꯐꯔꯗꯤꯅꯥꯟ ꯑꯃꯁꯨꯡ ꯃꯥꯒꯤ ꯃꯇꯤꯛ ꯆꯥꯔꯕꯤ ꯃꯍꯥꯔꯥꯅꯤ ꯏꯁꯥꯕꯦꯂꯥꯅ ꯉꯥꯟꯊꯣꯏꯔꯤ꯫ ꯊꯧꯖꯥꯜ ꯍꯩꯕꯤ, ꯃꯔꯧꯁꯤꯡ ꯁꯤꯡꯕꯤꯅꯤ ꯍꯥꯏꯗꯨꯅ ꯔꯥꯅꯤ ꯏꯁꯥꯕꯦꯂꯥꯒꯤ ꯃꯤꯡꯆꯠꯁꯦ ꯌꯨꯔꯣꯞ ꯄꯨꯝꯕꯗ ꯁꯟꯗꯣꯛꯂꯤꯕꯅꯤ꯫ ꯗ꯭ꯌꯨꯛꯀꯤ ꯄꯥꯎꯇꯥꯛꯇꯒꯤ ꯀꯂꯝꯕꯁꯅ ꯂꯦꯞꯆꯔꯦ꯫ ꯃꯍꯥꯛ ꯑꯃꯨꯛꯇꯪ ꯔꯥꯅꯤ ꯏꯁꯥꯕꯦꯂꯥꯒꯤ ꯃꯅꯥꯛꯇ ꯆꯪꯖꯕ ꯇꯥꯏ꯫ ꯑꯉꯥꯡꯒꯤ ꯃꯈꯨꯠ ꯄꯥꯏꯗꯨꯅ ꯃꯍꯥꯛ ꯁ꯭ꯄꯦꯟ ꯄꯥꯡꯂꯛꯂꯦ꯫ ꯔꯥꯅꯤ ꯏꯁꯥꯕꯦꯂꯥꯅ ꯃꯍꯥꯛꯀꯤ ꯋꯥ ꯄꯨꯝꯅꯃꯛ ꯃꯄꯨꯛꯅꯤꯡ ꯆꯪꯅ ꯇꯥꯕꯤꯔꯝꯃꯤ꯫ ꯀꯂꯝꯕꯁꯅ ꯃꯥꯅ ꯍꯦꯛ ꯃꯤꯔꯣꯜ ꯈꯪꯂꯛꯄꯗꯒꯤ ꯁꯥꯒꯠꯆꯔꯛꯄ ꯀꯜꯄꯅꯥꯒꯤ ꯋꯥꯐꯝꯕꯨ ꯔꯥꯅꯤ ꯏꯁꯥꯕꯦꯂꯥꯒꯤ ꯃꯃꯥꯡꯗ ꯂꯤꯖꯔꯤꯕꯒꯤ ꯃꯑꯣꯡ ꯑꯗꯨꯅ ꯅꯤꯡꯍꯜꯂꯤꯕꯗꯤ ꯑꯗꯨꯒꯨꯝꯕ ꯃꯐꯝ ꯈꯪꯗ꯭ꯔꯤꯕ ꯑꯅꯧꯕ ꯗꯦꯁ ꯑꯗꯨꯒꯤ ꯈꯣꯡꯕꯥꯟ ꯑꯗꯨ ꯃꯃꯤꯠꯃꯛꯅ ꯍꯦꯛ ꯎꯔꯨꯕꯒꯨꯝꯕꯅꯤ꯫ ꯃꯥꯒꯤ ꯃꯋꯥ ꯇꯥꯕꯗ ꯔꯥꯅꯤ ꯏꯁꯥꯕꯦꯂꯥꯁꯦ ꯐꯖꯅ ꯊꯥꯖꯔꯦ꯫ ꯃꯥꯒꯤ ꯃꯇꯦꯡ ꯄꯥꯡꯒꯅꯤ ꯍꯥꯏꯕ ꯃꯌꯥꯊꯪ ꯇꯥꯎꯊꯔꯛꯂꯒꯅꯤ ꯇꯥꯛꯄꯤꯔꯦ꯫ ꯀꯂꯝꯕꯁꯅ ꯑꯁꯤꯒꯨꯝꯕ ꯄꯥꯝꯖꯕ ꯑꯃꯁꯨ ꯑꯁꯨꯛ ꯀꯨꯏꯕꯁꯤ ꯁꯥꯒꯠꯇꯨꯅ ꯂꯥꯛꯂꯤ꯫ ꯀꯅꯥꯒꯤꯗꯃꯛ ꯃꯤꯅ ꯉꯝꯐꯗ꯭ꯔꯕ ꯊꯕꯛ ꯑꯁꯤꯒꯤ ꯃꯄꯨꯟꯁꯤ ꯀꯠꯇꯨꯅ ꯂꯥꯛꯂꯤꯕ? ꯃꯗꯨ ꯃꯍꯥꯛꯅ ꯃꯥꯒꯤ ꯑꯣꯏꯅ ꯈꯪꯍꯜꯂꯛꯄꯗꯤ ꯀꯔꯤꯒꯨꯝꯕ ꯑꯩꯍꯥꯛꯅ ꯊꯕꯛ ꯑꯁꯤ ꯄꯥꯡꯊꯣꯛꯄ ꯊꯣꯛꯂꯕ ꯑꯗꯨ ꯑꯣꯏꯔꯕꯗꯤ ꯁ꯭ꯄꯦꯟꯒꯤ ꯃꯃꯤꯡꯗ ꯗꯦꯁ ꯄꯨꯝꯅꯃꯛ ꯂꯧꯁꯤꯟꯒꯅꯤ꯫ ꯑꯗꯨꯕꯨ ꯍꯥꯏꯔꯤꯕ ꯗꯦꯁꯁꯤꯡ ꯑꯁꯤꯒꯤ ꯅꯤꯡꯊꯧꯒꯤ ꯃꯍꯨꯠ ꯁꯤꯟꯕ ꯑꯣꯏꯅ ꯍꯥꯞꯄꯤꯌꯨ ꯑꯃꯁꯨꯡ ꯅꯣꯡꯆꯨꯞ ꯑꯠꯂꯥꯟꯇꯤꯛꯇ ꯑꯩꯅ ꯍꯦꯛ ꯉꯝꯕ ꯃꯈꯩ ꯆꯠꯀꯅꯤ꯫ ꯑꯗꯨꯗꯁꯨ ꯅꯪꯒꯤ ꯍꯤꯔꯣꯏ ꯂꯥꯟꯃꯤꯒꯤ ꯑꯦꯗꯃꯤꯔꯦꯜ ꯑꯩꯕꯨ ꯍꯥꯞꯄꯤꯌꯨ꯫ ꯑꯩꯅ ꯍꯦꯛ ꯉꯝꯕ ꯃꯈꯩ ꯂꯟ ꯊꯨꯝ ꯈꯣꯝꯖꯤꯟꯗꯨꯅ ꯄꯨꯔꯛꯀꯅꯤ꯫ ꯃꯗꯨꯒꯤ ꯁꯔꯨꯛ 10 ꯊꯣꯛꯄꯒꯤ ꯁꯔꯨꯛ ꯑꯃ ꯑꯩꯅ ꯐꯪꯖꯒꯦ꯫ ꯃꯔꯝꯗꯤ ꯑꯩꯒꯤ ꯏꯆꯥꯅꯨꯄꯥ ꯑꯁꯤꯗ ꯑꯩꯅ ꯑꯁꯤꯒꯨꯝꯕ ꯑꯃꯇꯪꯗꯤ ꯄꯤꯖꯅꯤꯡꯉꯤ, ꯃꯗꯨꯗꯤ ꯑꯩꯒꯤ ꯃꯤꯡ ꯑꯃꯗꯤ ꯁꯥꯒꯩꯒꯤ ꯃꯤꯡꯅ ꯑꯩꯅ ꯅꯣꯡꯒꯥꯈ꯭ꯔꯕꯁꯨ ꯑꯗꯨꯃꯛ ꯂꯦꯡꯗꯅ ꯂꯩꯍꯧꯕ ꯉꯝꯅꯕ꯫ ꯄꯥꯎꯈꯨꯝꯒꯤ ꯑꯁꯥ ꯉꯥꯏꯅ ꯂꯩꯔꯛꯄꯗꯨ ꯀꯔꯤꯒꯨꯝꯕ ꯄꯥꯎꯈꯨꯝ ꯑꯃꯠꯇ ꯇꯥꯕ ꯐꯪꯂꯛꯈꯤꯗ꯭ꯔꯦ꯫ ꯃꯇꯥꯡ ꯑꯗꯨꯗ ꯃꯃꯥ ꯂꯩꯖꯗ꯭ꯔꯕ ꯃꯆꯥꯅꯨꯄꯥꯒꯤ ꯈꯨꯖꯦꯡ ꯄꯥꯏꯔꯒ ꯁ꯭ꯄꯦꯟ ꯊꯥꯗꯣꯛꯇꯨꯅ ꯐ꯭ꯔꯥꯟꯁꯇ ꯆꯠꯂꯒꯦ ꯍꯥꯏꯅ ꯂꯦꯞꯆꯔꯦ꯫ ꯐ꯭ꯔꯥꯟꯁꯀꯤ ꯀꯣꯅꯨꯡ ꯌꯧꯅꯕ ꯃꯍꯥꯛ ꯁ꯭ꯄꯦꯟꯒꯤ ꯄꯦꯂꯤꯌꯣꯁ ꯕꯟꯗꯔꯗ ꯂꯥꯛꯂꯦ꯫ ꯃꯐꯝ ꯑꯁꯤꯗ ꯐ꯭ꯔꯥꯟꯁꯀꯤ ꯖꯍꯥꯖ ꯊꯥꯏ꯫
ꯄꯦꯂꯤꯑꯣꯁ ꯁꯍꯔꯗ ꯊꯨꯡꯂꯕꯁꯤꯗ ꯃꯥꯒꯤ ꯃꯇꯝ ꯀꯨꯏꯅꯒꯤ ꯏꯈꯧ ꯂꯥꯡꯂꯛꯂꯤꯕ ꯑꯗꯨꯒꯤ ꯃꯔꯝꯗꯣ ꯄꯨꯝꯀꯥꯏ ꯀꯥꯏꯈ꯭ꯔꯦ꯫ ꯊꯣꯏꯗꯣꯛꯄꯗꯤ ꯃꯥꯒꯤ ꯃꯆꯥꯅꯨꯄꯥ ꯗꯤꯌꯦꯒꯣ ꯑꯃꯨꯛ ꯃꯈꯣꯡ ꯊꯥꯡꯕ ꯉꯝꯂꯛꯇ꯭ꯔꯦ꯫ ꯁꯍꯔ ꯑꯗꯨꯗ ꯊꯤꯕꯗ ꯃꯃꯩ ꯊꯪꯗ ꯃꯍꯥꯛꯅ ꯃꯠ ꯑꯃꯒꯤ ꯊꯣꯡꯖꯤꯟꯗ ꯊꯨꯡꯂꯨꯔꯦ꯫ ꯊꯣꯡꯗ ꯃꯈꯨꯠꯅ ꯊꯤꯟꯕꯃꯛꯇꯗ ꯃꯅꯨꯡꯗꯒꯤ ꯑꯍꯜ ꯑꯣꯏꯔꯕ ꯁꯟꯌꯥꯁꯤ ꯑꯃꯅ ꯊꯣꯡ ꯍꯥꯡꯗꯣꯔꯛꯇꯨꯅ ꯃꯈꯣꯏꯕꯨ ꯃꯅꯨꯡꯗ ꯀꯧꯁꯤꯜꯂꯦ꯫ ꯁꯟꯌꯥꯁꯤꯅ ꯂꯝꯕꯤ ꯆꯠꯄꯗ ꯋꯥꯔꯛꯂꯕ ꯃꯈꯣꯏ ꯑꯗꯨꯒꯤꯗꯃꯛ ꯇꯜ ꯑꯃꯗꯤ ꯏꯁꯤꯡ ꯄꯤꯔꯦ꯫ ꯆꯥꯕ ꯊꯛꯄ ꯂꯣꯏꯔꯕꯗ ꯀꯂꯝꯕꯁꯅ ꯃꯥꯒꯤ ꯃꯕꯨꯛꯀꯤ ꯋꯥ ꯄꯨꯝꯅꯃꯛ ꯁꯟꯌꯥꯁꯤ ꯑꯗꯨꯗ ꯇꯦꯡꯅ ꯇꯝꯖꯔꯦ꯫ ꯌꯥꯝꯅ ꯃꯄꯨꯛꯅꯤꯡ ꯆꯪꯅ ꯁꯟꯌꯥꯁꯤ ꯑꯗꯨꯅ ꯑꯇꯤꯊꯤ ꯑꯁꯤꯒꯤ ꯉꯛꯂꯕ ꯋꯥꯐꯝꯁꯤꯡ ꯑꯗꯨ ꯇꯥꯔꯝꯃꯤ꯫ ꯇꯥꯅ ꯇꯥꯅ ꯃꯥꯒꯤ ꯃꯇꯦꯡ ꯄꯥꯡꯅꯤꯡꯂꯕ ꯋꯥꯈꯜ ꯑꯃ ꯄꯣꯛꯄ ꯍꯧꯈꯤ꯫ ꯃꯍꯥꯛꯅ ꯈꯪꯂꯦ ꯅꯨꯄꯥ ꯑꯁꯤꯒꯤ ꯃꯊꯃꯣꯏꯅꯨꯡꯗ ꯐꯤꯗꯝꯅꯤꯡꯉꯥꯏꯒꯤ ꯃꯁꯛ ꯑꯣꯏꯕ ꯊꯧꯔꯥꯡ ꯑꯃꯒꯤ ꯑꯁꯨꯛ ꯌꯥꯝꯅ ꯑꯋꯥꯕ ꯈꯪꯂꯛꯂꯦ꯫ ꯑꯗꯨꯕꯨ ꯃꯍꯥꯛ ꯑꯁꯨꯛꯀꯤ ꯃꯇꯤꯛ ꯆꯅꯤꯡ ꯇꯥꯔꯤ꯫ ꯅꯨꯄꯥ ꯑꯁꯦ ꯀꯩꯗꯧꯉꯩꯗ ꯃꯤꯅꯝ ꯁꯣꯔꯤꯕ ꯑꯃꯗꯤ ꯑꯉꯥꯎꯕ ꯅꯠꯇꯦ꯫ ꯃꯥꯅ ꯀꯨꯞꯅ ꯇꯥꯕ ꯌꯦꯡꯕꯗ ꯈꯪꯂꯦ ꯅꯨꯄꯥ ꯑꯁꯤꯅ ꯉꯝꯂꯣꯏꯗꯕ ꯀꯔꯤꯁꯨ ꯂꯩꯔꯣꯏ ꯍꯥꯏꯕ꯫ ꯀꯂꯝꯕꯁꯀꯤ ꯃꯔꯥꯏꯕꯛ ꯐꯕꯅ ꯃꯠꯀꯤ ꯃꯀꯣꯛ ꯑꯣꯏꯔꯤꯕ ꯑꯁꯤꯒ ꯔꯥꯅꯤ ꯏꯁꯥꯕꯦꯂꯥꯒ ꯑꯣꯟꯊꯣꯛꯅ ꯆꯥꯅꯕ ꯃꯤꯁꯛ ꯑꯃ ꯑꯣꯏꯔꯝꯂꯦ꯫ ꯃꯍꯥꯛꯅ ꯍꯥꯏꯔꯤꯕ ꯁꯟꯌꯥꯁꯤ ꯑꯁꯤꯁꯨ ꯑꯆꯦꯠꯄ ꯋꯥꯈꯜ ꯂꯩꯔꯝꯃꯤ꯫ ꯀꯂꯝꯕꯁꯀꯤ ꯋꯥ ꯄꯨꯝꯅꯃꯛ ꯇꯥꯔꯒ ꯀꯂꯝꯕꯁꯇ ꯍꯥꯏꯔꯛꯏ, "ꯅꯪ ꯁ꯭ꯄꯦꯟ ꯊꯥꯗꯣꯛꯇꯨꯅ ꯆꯠꯀꯅꯨ꯫ ꯅꯪꯒꯤ ꯅꯍꯨꯠ ꯁꯤꯟꯗꯨꯅ ꯑꯩꯅ ꯍꯩꯖꯆꯦ ꯄꯨꯔꯒ ꯆꯠꯀꯅꯤ꯫ ꯌꯦꯡꯁꯤ ꯀꯔꯤ ꯑꯣꯏꯔꯛꯄ ꯍꯥꯏꯕꯗꯣ"꯫ ꯑꯁꯨꯝꯅ ꯀꯂꯝꯕꯁꯄꯨ ꯊꯦꯝꯖꯤꯟꯗꯨꯅ ꯃꯠ ꯑꯁꯤꯗ ꯃꯍꯥꯛꯅ ꯀꯂꯝꯕꯁꯅꯦ ꯃꯥꯒꯤ ꯃꯆꯥ ꯑꯗꯨꯅꯦ ꯃꯇꯝ ꯈꯔꯒꯤꯗꯃꯛ ꯆꯪꯖꯐꯝ ꯄꯤꯔꯦ ꯑꯃꯁꯨꯡ ꯃꯁꯥꯃꯛꯅ ꯔꯥꯅꯤ ꯏꯁꯥꯕꯦꯂꯥꯒꯤ ꯃꯅꯥꯛꯇ ꯍꯩꯖꯆꯦ ꯄꯨꯗꯨꯅ ꯆꯠꯈ꯭ꯔꯦ꯫ ꯁꯟꯌꯥꯁꯤꯒꯤ ꯃꯋꯥ ꯇꯥꯕꯗ ꯔꯥꯅꯤ ꯏꯁꯥꯕꯦꯂꯥꯒꯤ ꯃꯄꯨꯛꯅꯤꯡꯒꯤ ꯋꯥꯈꯜꯗꯣ ꯍꯣꯡꯂꯛꯂꯦ꯫ ꯃꯍꯥꯛꯅ ꯀꯂꯝꯕꯁꯅ ꯁ꯭ꯄꯦꯟꯒ ꯈꯠꯅꯗꯨꯅ ꯂꯩꯔꯤꯕ ꯐ꯭ꯔꯥꯟꯁꯀꯤ ꯅꯤꯡꯊꯧꯒꯤ ꯗꯔꯕꯥꯔꯗ ꯆꯠꯀꯅꯤ ꯍꯥꯏꯕꯗꯨ ꯇꯥꯔ ꯃꯥꯜꯂꯦ꯫ ꯑꯗꯨꯅ ꯁꯟꯌꯥꯁꯤꯗ ꯔꯥꯅꯤ ꯑꯗꯨꯅ ꯍꯥꯏꯈꯤ, "ꯃꯥꯕꯨ ꯐ꯭ꯔꯥꯟꯁꯇ ꯆꯠꯀꯗꯧꯔꯤꯕ ꯑꯗꯨ ꯈꯥꯝꯕꯤꯌꯨ꯫ ꯑꯗꯨ ꯑꯣꯏꯔꯕꯗꯤ ꯑꯩꯒꯤ ꯂꯩꯇꯦꯡ ꯄꯣꯠ ꯐꯥꯎꯕ ꯌꯣꯟꯕ ꯇꯥꯔꯕꯁꯨ ꯀꯂꯝꯕꯁꯄꯨ ꯃꯥꯒꯤ ꯈꯣꯡꯆꯠ ꯑꯗꯨꯒꯤꯗꯃꯛ ꯊꯥꯔꯒꯦ ꯍꯥꯏꯅ ꯌꯥꯔꯦ"꯫ ꯁꯟꯌꯥꯁꯤꯒꯤ ꯃꯐꯝꯗꯒꯤ ꯀꯂꯝꯕꯁꯀꯤ ꯈꯨꯗꯣꯡꯆꯥꯗꯕ ꯋꯥꯁꯤꯡ ꯇꯥꯔꯒ ꯊꯧꯖꯥꯜ ꯄꯣꯛꯇꯨꯅ ꯃꯍꯥꯛꯅ ꯀꯂꯝꯕꯁꯀꯤꯗꯃꯛ ꯗꯔꯕꯥꯔꯗ ꯂꯥꯛꯅꯕ ꯃꯇꯤꯛ ꯆꯥꯕ ꯄꯣꯠꯁꯛ ꯊꯥꯔꯦ ꯑꯃꯁꯨꯡ ꯃꯥꯕꯨ ꯂꯧꯔꯨꯅꯕꯒꯤꯗꯃꯛ ꯃꯁꯥꯒꯤ ꯁꯒꯣꯜꯁꯪꯗꯒꯤ ꯁꯒꯣꯜ ꯐꯥꯎꯕ ꯊꯥꯔꯦ꯫ ꯁꯟꯌꯥꯁꯤꯒꯤ ꯃꯐꯝꯗꯒꯤ ꯄꯥꯎ ꯄꯨꯝꯕ ꯇꯥꯖꯕꯗ ꯀꯂꯝꯕꯁꯀꯤ ꯃꯊꯃꯣꯏꯗ ꯍꯔꯥꯎꯖꯕꯅ ꯖꯒꯣꯏ ꯁꯥꯖꯔꯦ꯫ ꯑꯗꯨꯃꯛꯅ ꯑꯁꯨꯛ ꯀꯨꯏꯔꯕꯒꯤ ꯃꯇꯨꯡꯗ ꯃꯍꯥꯛꯀꯤ ꯆꯅꯤꯡ ꯇꯥꯔꯛꯄ ꯂꯩꯔꯥꯡ ꯂꯩꯁꯥꯠ ꯇꯝꯖꯔꯦ꯫ ꯔꯥꯅꯤꯅ ꯄꯤꯕ ꯄꯣꯠꯁꯛ ꯁꯦꯠꯇꯨꯅ ꯃꯥꯏꯊꯣꯡ ꯂꯥꯡꯅ ꯀꯂꯝꯕꯁ ꯑꯃꯨꯛ ꯍꯟꯅ ꯅꯤꯡꯊꯧ ꯐꯔꯗꯤꯅꯥꯟ ꯑꯃꯁꯨꯡ ꯔꯥꯅꯤ ꯏꯁꯥꯕꯦꯂꯥꯒꯤ ꯃꯃꯥꯡꯗ ꯂꯦꯞꯆꯔꯔꯦ꯫ ꯁ꯭ꯄꯦꯟꯒꯤ ꯂꯩꯃ ꯅꯤꯡꯊꯧ ꯑꯅꯤꯃꯛꯅ ꯃꯥꯒꯤ ꯋꯥꯈꯜꯂꯣꯟ ꯄꯨꯝꯅꯃꯛ ꯑꯗꯨ ꯌꯥꯕꯤꯔꯦ ꯑꯃꯁꯨꯡ ꯃꯈꯣꯏꯅ ꯋꯥꯁꯛꯂꯦ ꯃꯗꯨꯗꯤ ꯀꯂꯝꯕꯁꯅ ꯃꯥꯅ ꯍꯥꯏꯔꯤꯕ ꯋꯥ ꯑꯁꯤꯒꯤ ꯃꯇꯨꯡꯏꯟꯅ ꯊꯕꯛ ꯄꯥꯡꯕ ꯉꯝꯂꯕ ꯑꯗꯨ ꯑꯣꯏꯔꯕꯗꯤ ꯃꯥꯕꯨ ꯃꯈꯣꯏꯅ ꯃꯥꯅ ꯄꯥꯝꯖꯕꯒꯤ ꯃꯇꯨꯡꯏꯟꯅ ꯑꯗꯨꯒꯨꯝꯂꯕ ꯑꯅꯧꯕ ꯗꯦꯁ ꯄꯨꯝꯅꯃꯛꯇꯨꯒꯤ ꯁ꯭ꯄꯦꯟꯒꯤ ꯅꯤꯡꯊꯧꯒꯤ ꯃꯍꯨꯠ ꯁꯤꯟꯕ ꯍꯥꯞꯀꯅꯤ ꯑꯃꯁꯨꯡ ꯃꯥꯕꯨ ꯅꯣꯡꯆꯨꯞ ꯑꯠꯂꯥꯟꯇꯤꯛꯇ ꯁ꯭ꯄꯦꯟꯒꯤ ꯍꯤꯔꯣꯏ ꯂꯥꯟꯃꯤ ꯁꯦꯅꯥꯄꯇꯤ ꯑꯣꯏꯍꯟꯒꯅꯤ꯫ ꯃꯥꯅ ꯍꯦꯛ ꯈꯣꯝꯖꯤꯜꯂꯛꯄ ꯁꯦꯜ ꯄꯨꯝꯅꯃꯛ ꯑꯗꯨꯒꯤ ꯁꯔꯨꯛꯁꯨ ꯃꯉꯣꯟꯗ ꯊꯨꯡꯕꯤꯒꯅꯤ꯫ ꯑꯁꯤꯗ ꯅꯠꯇꯅ ꯔꯥꯅꯤ ꯏꯁꯥꯕꯦꯂꯥꯅ ꯆꯥꯟꯕꯤꯗꯨꯅ ꯃꯆꯥꯅꯨꯄꯥ ꯑꯉꯥꯡ ꯑꯗꯨꯒꯤ ꯚꯥꯔ ꯄꯨꯝꯕ ꯃꯈꯨꯠꯃꯛꯅ ꯂꯧꯕꯤꯔꯒꯅꯤ ꯍꯥꯏꯔꯝꯃꯤ꯫ "ꯅꯪ ꯂꯩꯇ꯭ꯔꯤꯉꯩꯒꯤ ꯃꯇꯝꯗ ꯏꯆꯥꯁꯤꯕꯨ ꯅꯤꯡꯊꯧ ꯀꯣꯅꯨꯡꯗ ꯔꯥꯖꯀꯨꯃꯥꯔꯃꯛꯀ ꯆꯞ ꯃꯥꯟꯅꯅ ꯁꯟꯃꯥꯟ ꯇꯧꯗꯨꯅ ꯂꯩꯍꯟꯒꯅꯤ"꯫ ꯅꯨꯡꯉꯥꯏꯖꯈꯤꯕꯅ ꯀꯂꯝꯕꯁꯇꯣ ꯃꯁꯥꯒꯤ ꯇꯧꯅꯤꯡꯕ ꯀꯌꯥꯕꯨ ꯄꯥꯡꯊꯣꯛꯀꯗꯧꯔꯤꯕ ꯑꯗꯨꯒꯤ ꯇꯧꯕꯤꯃꯜ ꯈꯪꯕ ꯎꯠꯆꯅꯕꯒꯤꯗꯃꯛ ꯈꯣꯏꯖꯪꯈ꯭ꯔꯦ꯫ ꯃꯥꯅ ꯑꯃꯨꯛ ꯃꯇꯝ ꯃꯥꯡꯍꯟꯗꯅ ꯔꯥꯅꯤꯒꯤ ꯃꯇꯦꯡꯗꯒꯤ ꯆꯠꯀꯗꯧꯔꯤꯕ ꯈꯣꯡꯆꯠ ꯑꯗꯨꯒꯤ ꯊꯧꯔꯥꯡ ꯇꯧꯕ ꯍꯧꯒꯠꯈ꯭ꯔꯦ꯫ ꯄ꯭ꯌꯥꯂꯣꯁꯀꯤ ꯕꯟꯗꯔꯗꯒꯤ ꯖꯍꯥꯖ 3 ꯈꯛ ꯂꯩꯔꯨꯔꯦ꯫ ꯍꯧꯖꯤꯛ ꯗꯔꯀꯥꯔ ꯑꯣꯏꯔꯤꯕꯗꯤ ꯃꯤꯗ ꯃꯉꯥꯏꯔꯦ꯫ ꯕꯟꯗꯔꯗ ꯂꯥꯎꯊꯣꯛꯂꯦ, ꯇꯧꯏꯒꯨꯝꯕꯁꯨꯡ ꯂꯥꯎꯔꯨꯃꯟꯒꯤ ꯃꯍꯩ ꯐꯪꯗ꯭ꯔꯦ꯫
ꯑꯁꯤꯒꯨꯝꯕ ꯉꯝꯐꯗ꯭ꯔꯕ ꯈꯣꯡꯆꯠꯀꯤ ꯋꯥ ꯇꯥꯕꯗ ꯍꯩꯁꯤꯡꯂꯕ ꯍꯤꯍꯣꯟꯕꯁꯤꯡ ꯐꯥꯎꯕ ꯀꯤꯕꯅ ꯊꯛ ꯊꯛ ꯅꯤꯛꯈꯤ꯫ ꯑꯉꯥꯎꯕ ꯑꯁꯤꯒ ꯆꯠꯃꯤꯟꯅꯗꯨꯅ ꯀꯔꯤꯒꯨꯝꯕ ꯑꯁꯤꯕꯒ ꯈꯨꯠꯁꯝꯅꯕ ꯃꯐꯝ ꯈꯪꯗ꯭ꯔꯕ ꯏꯊꯛ ꯏꯄꯣꯝꯒꯤ ꯂꯩꯕꯥꯛꯇ ꯀꯅꯥꯅ ꯂꯨꯞꯅꯤꯡꯒꯗꯒꯦ? ꯌꯥꯝꯅ ꯀꯟꯅ ꯍꯣꯠꯅꯔꯕ ꯃꯇꯨꯡꯗ ꯅꯤꯡꯊꯧꯒꯤ ꯌꯥꯊꯪ ꯌꯥꯎꯅ ꯃꯤ ꯀꯌꯥꯃꯔꯨꯝ ꯑꯃꯁꯨ ꯂꯧꯔꯨꯔꯦ꯫ ꯖꯍꯥꯖ ꯑꯍꯨꯝ ꯑꯗꯨꯒꯤ ꯃꯃꯤꯡꯁꯨ ꯑꯁꯨꯝꯅ ꯊꯣꯜꯂꯦ: ꯁꯥꯟꯇ ꯃꯦꯔꯤꯌꯥ, ꯄꯤꯟꯇꯥ ꯑꯃꯁꯨꯡ ꯅꯤꯅꯥ꯫ ꯀꯂꯝꯕꯁꯅ ꯖꯍꯥꯖ ꯑꯍꯨꯝ ꯈꯛꯅ ꯄꯥꯛ ꯆꯥꯎꯔꯕ ꯑꯠꯂꯥꯟꯇꯤꯛ ꯃꯍꯥꯁꯥꯒꯔ ꯂꯥꯟꯅꯕ ꯆꯠꯄ ꯍꯧꯈꯤꯕ ꯃꯈꯣꯏ ꯑꯗꯨꯒꯤ ꯃꯅꯨꯡꯗꯒꯤ ꯑꯃꯈꯛꯇꯪꯗꯤ ꯑꯣꯟꯊꯣꯛꯅ ꯆꯥꯎꯈ꯭ꯔꯦ꯫ ꯃꯗꯨꯅ ꯁꯥꯡꯕ ꯑꯗꯣ ꯐꯨꯠ 64ꯅꯤ꯫ ꯅꯝꯗꯨꯅ ꯐꯥꯔꯨꯕ ꯃꯤꯑꯣꯏꯁꯤꯡ ꯑꯃꯗꯤ ꯁꯦꯜ ꯄꯥꯝꯗꯨꯅ ꯂꯥꯛꯈꯤꯕ ꯃꯤꯑꯣꯏꯁꯤꯡ ꯑꯗꯣ ꯍꯧꯖꯤꯛ ꯆꯠꯂꯝꯗꯥꯏ ꯅꯛꯁꯤꯜꯂꯛꯄꯒꯤ ꯃꯇꯨꯡ ꯏꯟꯅ ꯃꯊ꯭ꯋꯥꯏ ꯋꯥꯕ ꯍꯧꯒꯠꯂꯛꯂꯦ꯫ ꯀꯅꯥꯅ ꯑꯅꯥ ꯂꯣꯏꯅ ꯐꯃꯨꯡꯗ ꯌꯥꯇꯥꯅꯔꯦ, ꯀꯅꯥꯒꯤꯅ ꯃꯃꯥ ꯃꯄꯥꯅ ꯀꯞꯅ ꯂꯥꯎꯅꯕ ꯍꯧꯔꯛꯂꯦ, ꯀꯅꯥꯅ ꯆꯦꯟꯒꯗꯕꯒꯤ ꯊꯧꯔꯥꯡ ꯇꯧꯕ ꯍꯧꯅꯔꯛꯂꯦ꯫ ꯀꯂꯝꯕꯁ ꯑꯋꯥꯕꯗ ꯇꯥꯔꯦ꯫ ꯑꯁꯤꯒꯨꯝꯕ ꯃꯁꯥꯅ ꯆꯠꯅꯤꯡꯗꯕ ꯑꯃꯁꯨꯡ ꯀꯤꯒꯜꯂꯕ ꯃꯤꯇꯥꯁꯤꯡ ꯑꯗꯨ ꯄꯨꯔꯒ ꯃꯍꯥꯛꯅ ꯀꯔꯝ ꯇꯧꯅ ꯑꯁꯨꯛ ꯂꯨꯔꯕ ꯊꯕꯛ ꯑꯁꯤ ꯄꯥꯡꯊꯣꯛꯄ ꯉꯝꯒꯗꯕ? ꯑꯗꯨꯕꯨ ꯃꯍꯥꯛꯇꯤ ꯀꯔꯤꯃꯠꯇ ꯇꯌꯥꯡꯇ ꯁꯣꯏꯗ꯭ꯔꯤ꯫ ꯃꯥꯅ ꯈꯪꯂꯦ ꯃꯗꯨꯗꯤ ꯑꯁꯤꯒꯨꯝꯂꯕ ꯀꯞꯅ ꯂꯥꯎꯅꯕꯁꯤꯡ ꯑꯁꯤꯕꯨ ꯃꯅꯥꯗ ꯍꯥꯞꯂꯕꯗꯤ ꯃꯥꯒꯤ ꯈꯣꯡꯆꯠ ꯑꯁꯤ ꯀꯩꯗꯧꯅꯨꯡꯗ ꯆꯠꯄ ꯉꯝꯂꯔꯣꯏ꯫ ꯃꯇꯨꯡꯗ ꯃꯥꯅ ꯄꯨꯛꯆꯦꯜ ꯀ꯭ꯔꯛ ꯐꯥꯗꯨꯅ ꯂꯧꯁꯤꯡ ꯇꯧꯅ ꯃꯤ ꯄꯨꯝꯅꯃꯛ ꯑꯗꯨꯕꯨ ꯖꯍꯥꯖꯇ ꯀꯥꯍꯜꯂꯦ꯫ ꯑꯗꯨꯝ ꯇꯧꯗꯨꯅꯁꯨ ꯃꯈꯣꯏ ꯑꯗꯨꯒꯤ ꯃꯔꯛꯇꯒꯤ ꯃꯤꯑꯣꯏ ꯀꯌꯥꯃꯔꯨꯝꯗꯤ ꯆꯦꯟꯅꯕ ꯌꯥꯎꯈꯤ꯫ ꯃꯇꯥꯡ ꯑꯁꯤꯗ ꯀꯩꯁꯨꯝꯁꯪꯗ ꯂꯩꯗꯨꯅ ꯍꯥꯠꯄꯒꯤ ꯗꯟꯗꯤ ꯐꯪꯂꯕ ꯃꯤꯑꯣꯏ ꯀꯌꯥ ꯀꯩꯁꯨꯝꯁꯪ ꯑꯗꯨꯗ ꯅꯣꯡꯃ ꯅꯣꯡꯃꯒꯤ ꯑꯁꯤꯕꯕꯨ ꯉꯥꯏꯗꯨꯅ ꯂꯩꯔꯤꯕ ꯃꯈꯣꯏ ꯑꯗꯣ ꯀꯂꯝꯕꯁꯀ ꯆꯠꯀꯦ ꯍꯥꯏꯗꯨꯅ ꯌꯥꯈ꯭ꯔꯦ꯫ ꯀꯂꯝꯕꯁꯅ ꯃꯈꯣꯏ ꯑꯗꯨꯕꯨ ꯂꯨꯅ ꯆꯥꯅ ꯇꯧꯗꯨꯅ ꯆꯠꯃꯤꯟꯅꯔꯦ꯫ ꯃꯇꯧ ꯑꯁꯨꯝꯅ ꯃꯤꯀꯣꯛ 110 ꯄꯨꯗꯨꯅ ꯃꯍꯥꯛꯅ ꯈ꯭ꯔꯤꯁꯇꯥꯕꯇ 1932 ꯑꯥꯒꯁꯠꯀꯤ ꯇꯥꯡ 3ꯗ ꯄ꯭ꯌꯥꯂꯣꯁ ꯕꯟꯗꯔꯗꯒꯤ ꯈꯣꯡꯁꯥꯟꯕ ꯍꯧꯔꯛꯂꯦ꯫ ꯈꯣꯡꯕꯥꯟ ꯑꯗꯨꯗ ꯃꯥꯒ ꯆꯠꯃꯤꯟꯅꯔꯤꯕ ꯖꯥꯇ꯭ꯔꯤꯛꯁꯤꯡ ꯑꯗꯨꯒꯤ ꯏꯃꯨꯡ ꯃꯅꯨꯡꯒꯤ ꯑꯣꯏꯕ ꯃꯤꯑꯣꯏꯁꯤꯡꯅ ꯈꯣꯟꯖꯦꯜ ꯋꯥꯡꯅ ꯀꯞꯅꯔꯝꯃꯤ ꯑꯃꯁꯨꯡ ꯃꯈꯣꯏ ꯈꯨꯗꯤꯡꯃꯛꯅ ꯃꯥꯒꯤ ꯃꯃꯤꯡ ꯄꯜꯂꯗꯨꯅ ꯃꯉꯣꯟꯗ ꯁꯥꯞ ꯇꯧꯔꯝꯃꯤ꯫ ꯆꯍꯤ 19 ꯆꯨꯞꯅ ꯍꯣꯠꯅꯖꯔꯛꯄꯒꯤ ꯃꯍꯩꯅ ꯈ꯭ꯋꯥꯏ ꯄꯨꯝꯅꯃꯛꯀꯤ ꯃꯤꯠꯀꯤ ꯄꯤ ꯑꯃꯁꯨꯡ ꯁꯥꯞꯀꯤ ꯃꯤꯆꯩ ꯃꯔꯛꯇ ꯖꯦꯅꯣꯌꯥꯒꯤ ꯑꯁꯤꯒꯨꯝꯂꯕ ꯃꯁꯛ ꯃꯆꯨ ꯈꯪꯗꯕ ꯐꯤ ꯁꯥꯕ ꯑꯃꯒꯤ ꯃꯆꯥ ꯑꯁꯤꯅ ꯃꯤꯑꯣꯏꯕꯒꯤ ꯏꯇꯤꯍꯥꯁꯀꯤ ꯂꯦꯡꯂꯔꯣꯏꯗꯕ ꯃꯥꯏꯀꯩꯗ ꯃꯇꯧ ꯑꯁꯨꯝꯅ ꯈꯣꯡꯁꯥꯟꯕ ꯍꯧꯔꯛꯂꯦ꯫ ꯀꯂꯝꯕꯁꯅ ꯁꯃꯨꯗ꯭ꯔꯒꯤ ꯏꯁꯤꯡꯗ ꯇꯥꯎꯕ ꯅꯨꯃꯤꯠ ꯑꯁꯤꯗ ꯀꯔꯤꯒꯨꯝꯕ ꯎꯄꯥꯏ ꯑꯃꯅ ꯍꯥꯟꯅꯅ ꯃꯥꯒꯤ ꯃꯔꯥꯏꯕꯛꯇ ꯇꯝꯕ ꯈꯨꯗꯣꯡꯊꯤꯕ ꯀꯌꯥ ꯂꯩꯕꯒꯦ ꯍꯥꯏꯕꯗꯨ ꯎꯕ ꯐꯪꯂꯝꯂꯕ ꯃꯍꯥꯛꯅ ꯑꯁꯨꯝ ꯇꯧꯔꯝꯒꯗ꯭ꯔꯥ? ꯀꯩꯗꯧꯉꯩꯗ ꯈꯣꯡꯆꯠ ꯑꯁꯤꯒꯤ ꯈꯣꯡꯐꯝꯗ ꯃꯈꯣꯡ ꯅꯥꯝꯃ ꯐꯥꯎꯕ ꯊꯥꯡꯗꯣꯛꯅꯤꯡꯕꯒꯤ ꯊꯧꯅꯥ ꯄꯣꯛꯂꯝꯗꯕ ꯌꯥꯏ꯫ ꯑꯍꯥꯟꯕꯗ ꯅꯨꯃꯤꯠ ꯅꯤꯅꯤ ꯑꯃꯗꯤ ꯃꯑꯣꯡ ꯑꯃ ꯑꯣꯏꯅ ꯀꯔꯤꯃꯠꯇ ꯈꯨꯗꯣꯡꯊꯤꯕ ꯐꯪꯗꯅ ꯂꯦꯟꯈ꯭ꯔꯦ꯫ ꯑꯍꯨꯝꯁꯨꯕ ꯅꯨꯃꯤꯠꯇꯒꯤꯗꯤ ꯈꯟꯅ ꯆꯩꯅꯕ ꯍꯧꯔꯛꯂꯦ꯫ ꯖꯍꯥꯖ ꯑꯍꯨꯝ ꯑꯗꯨꯒꯤ ꯃꯅꯨꯡꯗꯒꯤ ꯑꯍꯥꯟꯕꯗ ꯄꯤꯟꯇꯥ ꯖꯍꯥꯖꯇ ꯈꯠꯅꯕꯁꯤ ꯍꯧꯔꯛꯂꯦ꯫ ꯀꯂꯝꯕꯁꯅ ꯃꯨꯟꯅ ꯌꯦꯡꯕꯗ ꯈꯪꯂꯦ ꯖꯍꯥꯖ ꯌꯣꯜꯂꯛꯄ ꯅꯤꯄꯥꯗꯨꯅ ꯅꯝꯊꯥꯛ ꯇꯧꯗꯨꯅ ꯖꯍꯥꯖ ꯑꯗꯨꯒꯤ ꯁꯔꯨꯛ ꯈꯔꯗ ꯅꯤꯡꯊꯤ ꯅꯨꯡꯉꯥꯏꯅ ꯇꯥꯏꯁꯤꯟ ꯈꯣꯠꯆꯤꯟꯕꯒꯤ ꯊꯕꯛ ꯇꯧꯔꯛꯇ꯭ꯔꯦ꯫ ꯊꯣꯛꯄ ꯈꯔ ꯇꯧꯗꯨꯅ ꯄꯤꯔꯛꯂꯦ꯫ ꯃꯥꯅ ꯈꯜꯂꯝꯕ ꯇꯥꯏ ꯈꯔ ꯆꯠꯂꯒ ꯃꯔꯥꯏꯅ ꯍꯟꯖꯔꯛꯀꯗꯕ ꯄꯣꯠꯅꯤ꯫ ꯃꯥꯔꯇꯤꯟ ꯄꯤꯟꯖꯣꯟꯅ ꯈꯣꯡꯆꯠ ꯑꯁꯤꯒꯤ ꯄꯤꯟꯇꯥꯒꯤ ꯀꯦꯞꯇꯦꯟꯅꯤ꯫ ꯃꯍꯥꯛ ꯑꯁꯤ ꯌꯥꯝꯅ ꯍꯩꯁꯤꯡꯕ ꯍꯤ ꯍꯣꯟꯕꯅꯤ꯫ ꯃꯍꯥꯛꯅ ꯄꯤꯟꯇꯥꯗ ꯈꯠꯅ ꯆꯩꯅꯕ ꯊꯣꯛꯂꯤꯕꯗꯨꯒꯤ ꯃꯔꯝꯗꯨ ꯐꯖꯅ ꯎꯔꯦ꯫ ꯑꯗꯨꯅ ꯃꯥꯅ ꯁꯃꯨꯗ꯭ꯔ ꯃꯌꯥꯏꯗ ꯃꯑꯣꯡ ꯑꯃ ꯇꯧꯗꯨꯅ ꯁꯦꯝꯖꯤꯟ ꯈꯣꯠꯆꯤꯟꯗꯨꯅ ꯆꯠꯄ ꯍꯧꯔꯛꯂꯦ꯫ ꯑꯗꯨꯕꯨ ꯀꯦꯅꯔꯤ ꯏꯊꯠ ꯃꯄꯩ ꯐꯥꯎꯕꯗꯤ ꯊꯣꯛꯄ ꯇꯧꯗꯨꯅ ꯌꯧꯔꯛꯂꯕꯗ ꯄꯤꯟꯇꯥꯁꯦ ꯍꯦꯟꯅ ꯆꯠꯅꯤꯡꯗ꯭ꯔꯦ꯫ ꯀꯂꯝꯕꯁꯅꯁꯨ ꯎꯔꯦ ꯖꯍꯥꯖ ꯑꯁꯤ ꯄꯨꯗꯨꯅ ꯁꯃꯨꯗ꯭ꯔꯗ ꯆꯠꯄꯗ ꯈꯨꯗꯣꯡꯊꯤꯕ ꯁꯣꯏꯗꯅ ꯊꯣꯛꯂꯒꯅꯤ꯫ ꯃꯔꯝ ꯑꯁꯤꯅ ꯀꯦꯅꯔꯤ ꯏꯊꯠꯇꯒꯤ ꯄꯤꯟꯇꯥꯕꯨ ꯁꯤꯟꯗꯣꯛꯇꯨꯅ ꯑꯇꯣꯞꯄ ꯖꯍꯥꯖ ꯑꯃ ꯊꯧꯔꯥꯡ ꯇꯧꯔꯒꯦ ꯍꯥꯏꯅ ꯃꯥꯅ ꯀꯟꯅ ꯍꯣꯠꯅꯔꯛꯂꯦ꯫ ꯇꯧꯏꯒꯨꯝꯕꯁꯨꯡ ꯃꯐꯝ ꯑꯁꯤꯗ ꯂꯩꯅ ꯂꯩꯅ ꯃꯍꯥꯛꯅ ꯄꯥꯎ ꯑꯃ ꯐꯪꯂꯦ ꯃꯗꯨꯗꯤ ꯃꯥꯕꯨ ꯐꯥꯅꯕꯒꯤꯗꯃꯛ ꯄꯣꯔꯇꯨꯒꯜꯒꯤ ꯅꯤꯡꯊꯧꯒꯤ ꯌꯥꯊꯪꯅ ꯇꯦꯡꯒꯣꯜ ꯑꯃ ꯄꯨꯗꯨꯅ ꯄꯣꯔꯇꯨꯒꯜ ꯖꯍꯥꯖꯅ ꯇꯥꯟꯅꯔꯛꯂꯦ꯫ ꯄꯣꯔꯇꯨꯒꯜꯒꯤ ꯅꯤꯡꯊꯧꯅ
Columbusna Spanish ama oina chatkre haibasi nungairamde matang aduda mahakna yumlo nabagi kalak kanjawa amana lamakhangda Columbus pu phaduna thamge haibagi damak tengol asibu tharakpane pawasi hek tabada Columbusna Canary ithatta amuk panthaningdre tasengna mana chingnaribadi magi khongloi pawasi takhiba thoktuna amuk chatsi yaraktrabadi langloriba honarakliba pumnamak asi pungmang mangba tare maram asina Columbusna amuk panthaba tawdana September tang 3 akaiba pintabu poduna samudra ironungda khongdoirakle khara lapna chalaklaga mana khangbadi Portugal gi jahasna magi lamdang khangamdare masidagi mahak kharadi chaning tari matang asi phawba makhoi leirai dagi thoina panglap lapaktre leirai gi simana gi saktam chaurakna adum uba phangle toigo masung leirai gi simana na u khidaba horakle aduga loinana nungsit ki saktam su masak hongba horakle numit kayani mukasi mabuk tapna nungsitna mawang ama oina yaikhai thingaiba pidana lakpane chatpa horakpadagina magi khongloi pumnamaki mabukta singnaraktabani numit kayani muksi nungsitki mabuk tapakpa sina toigu masung leirai gi simanadagi makoina sum lapthoraktuna samudra inung bungdo honjillakpa changsilakpaga loinana nungsitki atappa sakpham mado sum hongdorakle amasung khongloi singadugi mabuk ningdasu hena pakhatpa kok kangkhatpa horakle nungsit ado mathang nong nungsit onthorakle nungsit kaloinana ithak ipomgi saktam sumasak olakle samudragi angaw ithak jagoina nongdon gi amang manong adu sokke matagum tanarakpa hore maikay yamada yengki adom daso nong gi sokkadabagi ithak ki mapai amadu so adu mangai madugi marakta ika macheng ahum gumba jahas ahum maduna ithakki matonda amuk kakhale amuk kumthai Columbus ki khongloi sing ado makai nare Columbus na makhoi bu themjale samudra gi angaw ba saktam mase koiraroi marai na nemjakhrane toigo masung magi tungi wafam masibu thajanabagi praman matik chaba sakpham di uba mafangdre toidokna Columbus ki themjinba mawahi asi minambani haiba khanghange matagum numit 15 ahing nungthil chupna asigum laban no nungsit asiga loinana ithak singda akanba ngaw lam soknarakle lebak leisa ama phangnabagi lapna laklaba hihon basingi thamoi nungdagi mathanta law khungba ma phugalakle samudragi asigumba sakpham mase makhoidi amukta suraktre hoi nong nungsit khak thengnaratri haibanate adubo asigumba suklep taba nong nungsit amadi ithakki iroinaba mafam masidi mang phawbada kaiyong nungda su manglatre khangba kan khraba nipa phawba kibana law khongna kappa horatle Columbus ta handuna chatnanaba makhoi pomnamak hauna haijaba horakle adubo Columbus na yawa kauba lekhidre tapna leitaba wakhalna mahakna apami ho kaya ulakle haiba yaba wahi kaya na makhoi bu themjin ba horakle mahakna haire lakani haiduna bu laklabade amuk hannaba khallubade arembane mangda leire asia gi leisa mafam masigi uful singde sanagi makupne mafam masigi singda nung matum gomlaba mani mukta kaya na tari mapan naidraba desni mikahan baduda makhoi kharadi ingthanare mahi sakka yengnaduna thauna phana mathamoi phathana kanna honarakle toigo masung phana yamna lapna marakle asidagi kaya yamna mukchat khiba tariba kaya yamna lapna leiribano asigum laba sanagi uphul loiraba des mani mukta gi chingjau Columbus na khangle maga loina rakliba singna mabu khudong thibada tahangadawre maramdi mana chatkadoriba lamdang do sangli wali khudong thiba kaya nang khiba yari matam maduda mahakna logbook ani khak semle amadi
ꯑꯆꯨꯝꯕ ꯂꯣꯛꯕꯨꯛꯅꯤ ꯃꯗꯨ ꯃꯥꯒꯤ ꯑꯣꯏꯅ ꯊꯝꯖꯜꯂꯦ ꯑꯗꯨꯒ ꯑꯇꯣꯞꯄ ꯂꯣꯛꯕꯨꯛ ꯑꯃꯁꯨ ꯁꯦꯝꯂꯦ ꯃꯁꯤꯅ ꯃꯤꯅꯝꯕꯅꯤ ꯏꯐꯣꯡ ꯐꯣꯡꯅ ꯃꯌꯥꯝꯗ ꯎꯍꯟꯅꯕꯅꯤ ꯃꯗꯨꯗ ꯃꯍꯥꯛꯅ ꯃꯤꯅꯝꯗꯨꯅ ꯌꯥꯝꯅ ꯆꯝꯕ ꯃꯑꯣꯡꯗ ꯁꯥꯗꯨꯅ ꯈꯔ ꯈꯔ ꯏꯁꯤꯜꯂꯦ ꯃꯥꯒꯤ ꯈꯣꯡꯂꯣꯏꯁꯤꯡ ꯑꯗꯨꯅ ꯀꯔꯤꯒꯨꯝꯕꯗ ꯁꯥꯎꯅꯔꯛꯄ ꯌꯥꯎꯗꯨꯅ ꯃꯉꯣꯟꯗ ꯍꯪꯕ ꯃꯇꯝꯗ ꯃꯥꯅ ꯑꯅꯤꯁꯨꯕ ꯂꯣꯛꯕꯨꯛ ꯃꯤꯅꯝꯕꯗꯨ ꯃꯌꯥꯝ ꯃꯃꯥꯡꯗ ꯄꯨꯊꯣꯛꯇꯨꯅ ꯎꯠꯂꯤ ꯈꯔ ꯑꯃꯨꯛ ꯆꯠꯊꯔꯕ ꯃꯇꯨꯡꯗ ꯑꯃꯨꯛ ꯑꯅꯧꯕ ꯈꯨꯗꯣꯡꯊꯤꯕ ꯑꯃꯁꯨ ꯊꯦꯡꯅꯔꯦ ꯀꯔꯤꯒꯨꯝꯕꯗ ꯅꯤꯡꯖꯤꯡ ꯃꯥꯡꯖꯤꯡꯅꯕ ꯍꯦꯛ ꯍꯦꯛ ꯂꯥꯛꯄ ꯍꯧꯔꯛꯏ ꯖꯍꯥꯖ ꯑꯍꯨꯝ ꯑꯗꯨꯒꯤ ꯃꯅꯨꯡꯗ ꯑꯃ ꯅꯠꯇ꯭ꯔꯒ ꯑꯃꯗꯤ ꯍꯦꯛ ꯍꯦꯛ ꯎꯕ ꯐꯪꯗꯕ ꯂꯥꯛꯏ ꯃꯁꯤꯗ ꯀꯂꯝꯕꯁꯅ ꯑꯀꯤꯕ ꯄꯣꯛꯇꯕ ꯉꯝꯗꯦ ꯎꯗꯕ ꯃꯇꯝ ꯂꯥꯛꯄꯗ ꯃꯈꯣꯏꯅ ꯖꯍꯥꯖ ꯃꯃꯥꯏ ꯑꯣꯟꯊꯣꯛꯇꯨꯅ ꯆꯠꯈꯤꯅꯕ ꯂꯥꯛꯅꯔꯦ ꯃꯊꯪ ꯃꯊꯪ ꯍꯤꯔꯣꯏꯁꯤꯡ ꯑꯗꯨꯒꯤ ꯃꯑꯣꯡ ꯃꯇꯧ ꯃꯥꯒꯤ ꯆꯤꯡꯅꯕ ꯑꯃꯗꯤ ꯑꯀꯤꯕ ꯂꯥꯛꯄꯁꯤ ꯍꯦꯟꯅ ꯍꯦꯟꯅ ꯎꯔꯛꯏ ꯃꯥꯅ ꯈꯟꯕꯗ ꯋꯥꯈꯜ ꯑꯁꯤꯃ ꯂꯥꯛꯂꯦ ꯃꯗꯨꯗꯤ ꯃꯈꯣꯏꯒꯤ ꯃꯈꯨꯠꯇ ꯖꯍꯥꯖꯀꯤ ꯈꯣꯡꯆꯠꯀꯤ ꯚꯥꯔ ꯂꯩꯔꯤ ꯃꯈꯣꯏꯅ ꯅꯨꯃꯤꯠ ꯈꯨꯗꯤꯡꯒꯤ ꯑꯃꯨꯛꯃꯨꯛ ꯑꯋꯥꯡꯂꯣꯝꯗ ꯅꯠꯇ꯭ꯔꯒ ꯃꯃꯥꯡꯂꯣꯝꯗ ꯖꯍꯥꯖ ꯃꯃꯥꯏ ꯑꯣꯟꯊꯣꯛꯇꯨꯅ ꯖꯍꯥꯖꯁꯤꯡ ꯑꯗꯨ ꯊꯧꯅꯕ ꯂꯥꯛꯅꯔꯛꯏ ꯃꯁꯤꯒꯤꯗꯃꯛ ꯑꯍꯤꯡ ꯅꯨꯡꯊꯤꯜ ꯅꯥꯏꯗꯅ ꯃꯍꯥꯛ ꯆꯦꯛꯁꯤꯟꯕ ꯇꯥꯔꯦ ꯖꯍꯥꯖꯀꯤ ꯊꯕꯛ ꯇꯧꯔꯤꯕ ꯃꯤꯄꯨꯝ ꯈꯨꯗꯤꯡꯃꯛꯅ ꯃꯤꯀꯨꯞ ꯑꯃꯒꯤ ꯃꯅꯨꯡꯗ ꯃꯉꯣꯟꯗ ꯃꯤꯅꯝꯕ ꯇꯧꯕ ꯉꯝꯒꯅꯤ ꯃꯍꯧꯁꯥꯒꯤ ꯌꯦꯛꯅꯕ ꯃꯔꯛ ꯑꯁꯤꯗ ꯍꯩꯅꯤꯡꯗꯕ ꯀꯤꯒꯟꯕ ꯍꯤꯔꯣꯏꯁꯤꯡ ꯑꯁꯤ ꯄꯨꯗꯨꯅ ꯃꯐꯝ ꯃꯔꯥꯡ ꯈꯪꯗ꯭ꯔꯤꯕ ꯂꯝꯗꯥꯡꯗ ꯆꯠꯄ ꯑꯁꯤ ꯍꯦꯟꯅ ꯈꯨꯗꯣꯡꯊꯤꯕ ꯇꯥꯔꯦ ꯈꯟꯈꯤ ꯃꯃꯩꯊꯪꯗ ꯖꯍꯥꯖꯀꯤ ꯀꯝꯄꯥꯁꯀꯤ ꯚꯥꯔ ꯃꯁꯥꯃꯛꯅ ꯂꯧꯔꯦ ꯃꯇꯝ ꯑꯁꯤꯗ ꯃꯍꯥꯛꯅ ꯃꯥꯒꯤ ꯗꯥꯏꯔꯤꯒꯤ ꯃꯐꯝ ꯑꯃꯗ ꯏꯁꯜꯂꯝꯃꯤ ꯑꯩꯒꯤ ꯃꯤꯠꯇꯒꯤ ꯇꯨꯝꯅꯤꯡꯕ ꯇꯥꯟꯊꯣꯛꯄ ꯇꯥꯏ ꯃꯍꯧꯁꯥꯒꯤ ꯌꯦꯛꯅꯕꯒ ꯂꯝꯕꯥ ꯄꯥꯕꯗꯤ ꯑꯔꯥꯏꯕꯅꯤ ꯑꯗꯨꯕꯨ ꯍꯦꯟꯅ ꯀꯤꯕ ꯂꯥꯟꯐꯝꯗꯤ ꯃꯈꯣꯏꯒꯤ ꯃꯇꯦꯡ ꯂꯧꯗꯨꯅ ꯆꯠꯂꯤꯕ ꯃꯈꯣꯏꯁꯤꯡꯗꯒꯤ ꯍꯦꯟꯅ ꯈꯨꯗꯣꯡ ꯊꯤꯅꯤꯡꯉꯥꯏꯅꯤ ꯃꯇꯧ ꯑꯁꯨꯝ ꯇꯧꯅ ꯅꯣꯡꯃꯒꯤ ꯃꯊꯪꯗ ꯅꯣꯡꯃ ꯍꯞꯇꯥ ꯑꯃꯒꯤ ꯃꯊꯪꯗ ꯍꯞꯇꯥ ꯑꯃ ꯃꯥꯏꯀꯩ ꯃꯔꯤꯃꯛꯇ ꯏꯁꯤꯡꯒꯤ ꯏꯁꯤꯡ ꯉꯥꯛꯇ ꯊꯨꯝꯍꯤꯒꯤ ꯁꯪꯕꯥꯟꯅꯕ ꯏꯁꯤꯡ ꯑꯗꯨꯒ ꯉꯧꯔꯣꯛ ꯉꯧꯔꯣꯛ ꯉꯧꯔꯕ ꯏꯊꯛ ꯏꯄꯣꯝꯒꯤ ꯑꯌꯥꯛꯄ ꯃꯤꯅꯣ ꯑꯁꯤꯒꯨꯝꯕ ꯊꯨꯝꯍꯤꯒꯤ ꯏꯄꯥꯛꯅ ꯏꯀꯣꯏ ꯀꯣꯏꯁꯤꯜꯂꯕ ꯃꯔꯛ ꯑꯁꯤꯗ ꯍꯦꯛ ꯍꯦꯛ ꯀꯔꯤꯒꯨꯝꯕꯗ ꯑꯃꯨꯛ ꯑꯅꯤꯔꯛ ꯑꯉꯛꯄ ꯊꯧꯗꯣꯛ ꯑꯃ ꯑꯅꯤꯁꯨ ꯎꯕ ꯍꯧꯔꯛꯏ ꯅꯣꯡꯃ इखंग खंगौदना इथक इपोम अचौबदा जहाज की मस्तल अतेकपा अमा ताउथरकपा उरमी असिगोंबा अतेकपा जहाज उरुरगा हिहोनबसिंग अदुना अमुक्क हेना चिंगनब हेंगत हनखे मरमदे नोंग मखोइगिसु जहाज अदु कायदुना असुमना इथक इपोमदा ताउबा याय खंदुना कीरबा मीसिंग अदुगी अमुक हेना कीननबा थवोंग अमसु उरकले इखंग खंगौदना असुमना चिंगनबा मरक असिदा नखरबा उचेक जोरा अमा मखोइगी मकोक थक्ता पायरकपसु उरे कदाइरेगी पायरकपा उसे असुमना अकीबगी वाखलबो खंजबा लोइरम लोइफात्रिङैदा खंगहौदना नोंदोंदा मैखुना ममै सांगना पानबा थवान मिचाक धुमकेतु थोकपसु उरे कीख्रबा हिहोनबसिंग अदुना थवान मिचाक मैसांगबगी सांगलबा ममै अदुना मखोइगी ममांगदा मैगी मैरीगुमना समुद्रगी इनुंगबुंग अदुदा हाइथखिबदु कीने येंगरी असुमना थवान मिचाक मैसांगबा थोकपसिगी मरमदा साधारण ओइना मियामना यामना किनबा अमा लैरि थवान मिचाक मैसांगबदि खुदोंग थिबगी दुतनि असिगुम्बा चांगजौ नाइद्रबा समुद्रगी इयाइदा कीना लैरिबा मखोइदुगी ममांगदा इखंग खंगौदना थवान मिचाक मैसांगबा थोकलिबा सिना मखोइगी तुंगदा थिंदना थोकलगदबा अकीबगी पाउजेनसु मखोइगी मांगदा लाउबा होरकपगुम तौरकले मखोइना हल पाइबा थादोक्तुना वांगना लाउरे ngamaroy amok makhata na chatpa matam asida pinta jahaz tagi khanghodana ingit tawna khangalei makhoi gi mamang da lepak leisa ma ubagum tawre harauna ithak thakna mayam adugi wakhal ado irang langnare mikup amagi manungda makhoi gi chingnaba pumnamak pumang mang khiduna amuk khanna hal paire law khongladuna harauna dikre khana semba leisa manba mawong adu tamna जहाज अदु यांगना होंजले अदुबो खरदंग चंगसिलगदि मखोइना उरिबदो सेरानबनी हाइबा खंगले लेपाक लेसागे खोंबान नते दिक रेखागा तोनबा लेसिनना सांगथलेंग थ ताबदा सेमबा समुद्रगी मरीचिकानी हाइबा खंगलकले
ꯍꯤꯍꯣꯟꯕꯁꯤꯡ ꯄꯨꯝꯅꯃꯛ ꯑꯗꯣ ꯑꯃꯨꯛ ꯁꯥꯎꯕ ꯍꯦꯟꯒꯠꯂꯛꯂꯦ ꯃꯈꯣꯏꯒꯤ ꯂꯨꯆꯤꯡꯕ ꯑꯗꯨꯒꯤ ꯃꯥꯏꯊꯣꯡꯗꯗꯤ ꯈꯖꯤꯛꯇꯁꯨ ꯑꯀꯤꯕ ꯄꯣꯛꯄ ꯎꯗꯦ ꯅꯣꯡꯃ ꯅꯣꯡꯃꯒꯤ ꯑꯁꯤꯒꯨꯝꯕ ꯌꯥꯊꯪ ꯑꯃꯗ ꯃꯄꯤꯔꯝꯃꯤ ꯂꯥꯎꯅ ꯋꯦꯁꯋꯥꯔꯗ ꯑꯂꯣꯏꯁ ꯋꯦꯁꯋꯥꯔꯗ ꯃꯅꯤꯡꯂꯣꯝꯗ ꯆꯨꯝꯗ꯭ꯔꯤꯡ ꯇꯁꯦꯡꯅ ꯃꯅꯤꯡ ꯑꯣꯟꯅ ꯆꯠꯂꯣ ꯃꯈꯣꯏꯅ ꯈꯜꯂꯛꯂꯦ ꯑꯉꯥꯎꯕ ꯅꯤꯄꯥ ꯑꯃꯒꯤ ꯃꯇꯨꯡ ꯏꯜꯂꯛꯄꯅ ꯃꯈꯣꯏ ꯁꯣꯏꯗꯅ ꯈꯝꯅꯨꯡ ꯂꯩꯄꯥꯛ ꯇꯝꯅ ꯂꯥꯛꯂꯕꯅꯤ ꯃꯈꯣꯏꯅ ꯁꯃꯨꯗ꯭ꯔꯒꯤ ꯃꯌꯥꯏꯗ ꯂꯩꯕ ꯃꯌꯥꯒꯤ ꯂꯩꯄꯥꯛꯀꯤ ꯋꯥꯔꯤ ꯇꯥꯕ ꯐꯪꯈꯤ ꯃꯗꯣꯝꯗꯁꯨ ꯃꯈꯣꯏꯅ ꯈꯟꯊꯕ ꯍꯧꯔꯛꯏ ꯃꯗꯨ ꯇꯝꯅꯁꯨ ꯃꯈꯣꯏꯅ ꯂꯥꯛꯂꯕꯅꯤ ꯃꯔꯛ ꯃꯔꯛꯇ ꯃꯈꯣꯏꯅ ꯎꯕ ꯎ ꯇꯥꯎꯊꯔꯛꯄ ꯎꯆꯦꯛꯁꯤꯡꯅ ꯄꯥꯏꯔꯛꯄ ꯄꯨꯝꯅꯃꯛ ꯑꯁꯦ ꯃꯌꯥꯒꯤ ꯂꯩꯄꯥꯛꯀꯤ ꯖꯥꯗꯨꯗꯨꯃꯛꯅꯤ ꯂꯧꯅꯔꯛꯏ ꯑꯃꯨꯛ ꯈꯔ ꯆꯠꯂꯒ ꯃꯈꯣꯏꯅ ꯎꯔꯦ ꯑꯣꯟꯊꯣꯛꯄ ꯃꯑꯣꯡꯒꯤ ꯁꯃꯨꯗ꯭ꯔꯒꯤ ꯀꯥꯎꯁꯤꯡ ꯇꯥꯎꯔꯛꯄ ꯃꯗꯨꯃꯛ ꯖꯍꯥꯖ ꯑꯗꯨꯅ ꯊꯩꯗꯣꯛꯄ ꯂꯥꯛꯅꯕꯗ ꯑꯣꯟꯊꯣꯛꯅ ꯋꯥꯅ ꯊꯣꯛꯈ꯭ꯔꯦ इखंग खंगौदना समुद्र मयाइदा कदोमदगी लाक्लिबनो असिगुम्बा कौसिंगी बोन असिबो मसी सोइदना करिगुम्बा जादुगी लेपाक अमदगी लाक्पा सोइद्रे कलंबसना मखोय अदुबु यामना थेमजेलबी लापलरोय सोइदना मखोय लेपाक लेशा फंगलगनी कलंबस की वफम असिबो थाजनिंगाय ओइबा मवोंगदा कदोमदगिनो खंगदे उसेक अहुम खक पाइरक्तुना जहाज की मस्तर मतोंद तोंगदुना नुमित निनी चुपना खोंगलरे मबुक तपलबा समुद्र की इनुंगबुंगदगी नुमित की मंगानसु इरंग लंगना थोरकपा होरकले हिरोई सिंग अदुगी मबुक्ता अमुक खन्ना अनौबा सामा लाकले उसेक सिंग अदुदा मखुत थिंदुना कलंबसना थाजबा पोखले मखोय असे कंगपाल की जीवने मखोय असी नोंगदोंदा पाइबा जीव ओइरबसु लेपाक्ता होबा उपाल मथक्ता मखोयगी महुम साबने मखोय असिना पाइरक्लिबा असि मांगदा लैबा मालेम लैसादगी ओइफम थोइ हिरोइसिंग अदुना जहाज फंबाक्ता फमलदुना नुमित असिगी नुमित की मंगाल चारबा मपुक तपलबा समुद्रगी इसिंग सोखलदुना मपुक इंगना इरुजबा होरक्ले मतम मसिदा असिगुमलबा सेंगलबा यासिमक येंगना उमम ममसिलक्ले मबुक तपलबा समुद्रना ngang होरक्ले मिद्द कुप्पगी मनुंगदा ngorok ngorambado पुमु मुसिलक्ले मपुक तपलंबदो तमथीबगी मसक ओइरक्ले कईदा पाइख्रबो सेक्सि कईदा चटख्रबा नुमित की मंगाल असिगा लोइनना हिरोई सिंगी आशा थाजरंबा पुम्नमक्कदो मचेत मचेत थोकना काइख्रे मखोयगी थाजबगी चांग हेंगलक्ले मखोय असे जादुगी लैपाक अमदा लाक्ले नत्रबदबो हौजिक्ता मपुक मरिन इतप तपना लैरंबा समुद्र नुमित की मंगाना यैबदा इरंग लंगना थोकजरंबा इथक्की पोम कदोमदगी नोंगना कुपसिलक्लिबा चुरक्लिबा नोंगना कमदौना कदाइदगी होरक्लिबा नोंगलै नुंगसित कलंबस मसामक्सु ngakkhibani asigumlaba नुमित की मंगाना इरंग लंगलंबा नोंगदोना असिगुमलबा अकीबगी मसक ओइरबा सकफम अमदा ओनखिबा महाक्सु मसिमदी खंगद्रे मदुदी समुद्रगी मयाइदा मरक मरकता मतौ करमना असुमना खंगहौदना महौसागी सक्तम खंगहोंग खंगहोंग होंगी हाइबसे हौजिक्ति महाक्ना मागी खोंगलोइसिंबो थाजबा पोखनबा ngamlaktre matam maduda मखोइना इफोंग फोंगना मंगोंदा नोकनबा होरक्ले नोकनबा साउनिंगबगी मतौदा उरगा कलंबसना खंगलक्ले मखोइ यामना लोनना साथीबा लालोंग अमा चथरे हाइबसे मादी मतोमतने मयाम अदुना मागी मायोक्तने हिरोई कयामुक चामग कुन जहाज सिंग अदुगी मनुंगदा हिरोई सिंगी मनुंगदा मतांग अदुदा तसेंगनमक लालहो मचा अमगी मैरी मतोल थिंगलक्ले मखोइना हाइररे निपासे अंगावबने अंगावबा कइदोंगै स्पेन की बहुत सिनबा निंगथौ ओइगनी हाइबनि सासिदा नुपासे ngawrabane asigumba angawba sigi phoroi lakpana ekhoi pumnamak lamangna duna sigadorabane adubu karigino karigi makhoina mabu ikai khumna pham thokpa farene masigidi mafare chabadi mafangli haiba khara lairagadi jahaz asida lairiba chinjak pumnamak pumloi loi khragadabane matam maduda samudragi thumhi asi tangduna natraga nungsit phagna hingba yagadoribro मरम असिना लाओ
ꯑꯩꯈꯣꯏ ꯃꯌꯥꯝ ꯆꯪꯗꯨꯅ ꯃꯥꯕꯨ ꯐꯥꯔꯒ ꯁꯃꯨꯗ꯭ꯔꯒꯤ ꯏꯄꯥꯛꯇ ꯂꯪꯊꯔꯒ ꯍꯟꯈꯤꯕꯅ ꯐꯕ ꯑꯣꯏꯒꯅꯤ ꯑꯗꯨꯕꯨ ꯀꯅꯥꯅꯅꯣ ꯀꯂꯝꯕꯁꯀꯤ ꯃꯁꯥ ꯁꯣꯛꯀꯗꯕ ꯁꯃꯨꯗ꯭ꯔꯒ ꯂꯝꯕꯥ ꯇꯧꯗꯨꯅ ꯂꯥꯛꯄꯅ ꯅꯨꯄꯥ ꯑꯁꯤꯒꯤ ꯁꯛꯇꯝ ꯑꯁꯦ ꯁꯃꯨꯗ꯭ꯔꯒꯤ ꯖꯥꯗꯨꯒ ꯇꯣꯠꯁꯤꯟꯅꯈ꯭ꯔꯕꯅꯤ ꯃꯤꯑꯣꯏ ꯀꯥꯡꯕꯨ ꯑꯃꯗꯤ ꯂꯥꯛꯏ ꯃꯤꯑꯣꯏꯕꯕꯨ ꯁꯥꯁꯟ ꯇꯧꯅꯕꯒꯤ ꯃꯈꯣꯏꯒꯤ ꯃꯋꯥ ꯃꯈꯣꯏꯒꯤ ꯁꯑꯣꯡ ꯁꯥꯗꯥ ꯃꯈꯣꯏꯒꯤ ꯃꯥꯏꯊꯣꯡ ꯈꯨꯗꯤꯡꯗ ꯃꯈꯣꯏꯒꯤ ꯑꯁꯤꯒꯨꯝꯕ ꯏꯆꯝ ꯆꯝꯕ ꯅꯠꯇꯕ ꯃꯤꯑꯣꯏ ꯑꯃꯅ ꯂꯩꯇꯦꯡꯏ ꯃꯥꯕꯨ ꯇꯥꯞ ꯍꯦꯛ ꯁꯣꯛꯄ ꯇꯥꯞ ꯍꯦꯛ ꯐꯨꯕ ꯏꯆꯝ ꯆꯝꯕ ꯃꯤꯁꯛ ꯑꯃꯅ ꯇꯔꯥꯏꯕꯗꯤ ꯅꯠꯇꯦ ꯑꯗꯨꯃꯛꯄꯨ ꯀꯂꯝꯕꯁꯅ ꯈꯪꯏ ꯃꯗꯨꯗꯤ ꯈꯔꯒ ꯑꯃꯨꯛ ꯁꯥꯡꯊꯅ ꯃꯇꯧ ꯑꯁꯨꯝꯅ ꯃꯥꯅ ꯃꯈꯣꯏꯕꯨ ꯊꯥꯖꯍꯟꯕ ꯉꯝꯂꯔꯣꯏ ꯀꯤꯍꯟꯗꯨꯅ ꯑꯃꯁꯨꯡ ꯑꯁꯥ ꯂꯩꯍꯟꯗꯨꯅ ꯈꯔ ꯑꯃꯨꯛ ꯃꯇꯝ ꯌꯩꯊꯕ ꯅꯠꯇꯅ ꯀꯔꯤ ꯍꯤꯡꯅꯕꯒꯤ ꯎꯄꯥꯏ ꯎꯗ꯭ꯔꯦ ꯅꯣꯡꯃ ꯍꯤꯔꯣꯏꯁꯤꯡ ꯑꯗꯨ ꯄꯨꯜꯂꯒ ꯆꯨꯡꯁꯤꯟꯅꯗꯨꯅ ꯃꯥꯒꯤ ꯃꯊꯛꯇ ꯂꯥꯟꯗꯥꯅꯕ ꯍꯣꯠꯅꯔꯦ ꯍꯥꯏꯕꯁꯤ ꯈꯪꯂꯦ ꯃꯇꯝ ꯑꯗꯨꯗ ꯃꯍꯥꯛ ꯃꯊꯟꯇꯅ ꯃꯈꯨꯠꯇ ꯈꯨꯠꯂꯥꯏ ꯑꯃꯠꯇ ꯄꯥꯏꯗꯕ ꯃꯇꯧꯗ ꯃꯈꯣꯏꯒꯤ ꯃꯔꯛꯇ ꯆꯪꯁꯤꯜꯂꯦ ꯃꯈꯣꯏ ꯄꯨꯝꯅꯃꯛ ꯑꯗꯨꯒꯤ ꯃꯥꯏꯊꯣꯡꯁꯤꯡ ꯑꯗꯨ ꯌꯦꯡꯂꯒ ꯃꯍꯥꯛꯅ ꯍꯥꯏꯔꯛꯏ ꯑꯩ ꯈꯪꯏ ꯅꯈꯣꯏꯅ ꯃꯁꯤꯗ ꯄꯨꯜꯂꯤꯕꯁꯤ ꯀꯔꯤꯒꯤꯅꯣ ꯍꯥꯏꯕꯗꯣ ꯑꯩꯕꯨ ꯁꯃꯨꯗ꯭ꯔ ꯏꯅꯨꯡꯕꯨꯡ ꯑꯁꯤꯗ ꯂꯪꯊꯔꯒ ꯅꯈꯣꯏꯅ ꯍꯟꯈ꯭ꯔꯒꯦ ꯍꯥꯏꯕ ꯑꯗꯨꯕꯨ ꯈꯜꯂꯨ ꯀꯗꯥꯏꯗꯅꯣ ꯆꯠꯀꯗꯕ ꯀꯅꯥꯅꯣ ꯅꯈꯣꯏꯕꯨ ꯂꯝꯕꯤ ꯆꯤꯡꯕꯤꯒꯗꯕ ꯑꯗꯨꯒ ꯑꯩ ꯌꯥꯎꯗꯅ ꯂꯩꯄꯥꯛ ꯑꯗꯨꯗ ꯆꯪꯁꯤꯜꯂꯨꯕꯗ ꯈꯜꯂꯨ ꯅꯤꯡꯊꯧꯅ ꯅꯈꯣꯏꯕꯨ ꯄꯦꯟꯕꯤꯒꯗ꯭ꯔꯥ ꯅꯈꯣꯏ ꯈꯨꯗꯤꯡꯃꯛꯇ ꯁꯤꯕꯒꯤ ꯗꯟꯗꯤ ꯄꯤꯒꯅꯤ ꯃꯔꯝ ꯑꯁꯤꯅ ꯇꯞꯊꯈꯣ ꯈꯪꯏ ꯅꯈꯣꯏ ꯄꯨꯝꯅꯃꯛꯀꯤ ꯅꯄꯨꯛꯅꯤꯡꯗ ꯂꯥꯡꯇꯛꯅꯕ ꯑꯃ ꯂꯩ ꯍꯥꯏꯕꯁꯦ ꯑꯗꯨꯕꯨ ꯑꯩꯅ ꯍꯥꯏꯔꯤꯕ ꯑꯁꯤꯅꯦ ꯑꯩꯅ ꯁꯪꯁꯪꯅ ꯅꯈꯣꯏꯒꯤ ꯅꯃꯥꯡꯗ ꯂꯦꯞꯂꯤꯕ ꯑꯁꯤꯒꯨꯝꯅ ꯇꯁꯦꯡꯕꯅꯤ ꯅꯈꯣꯏꯒꯤ ꯃꯥꯌꯣꯛꯅꯕꯗ ꯂꯩꯄꯥꯛ ꯂꯩꯁꯥꯒꯤ ꯈꯣꯡꯕꯥꯟ ꯂꯩꯔꯦ ꯑꯩ ꯑꯉꯥꯎꯕ ꯅꯠꯇꯦ ꯅꯈꯣꯏꯒꯨꯝꯅ ꯑꯩꯁꯨ ꯌꯨꯝꯃꯤꯀꯩ ꯑꯩꯒꯤ ꯁꯪꯁꯥꯔ ꯂꯩꯔꯤ ꯑꯩꯒꯤ ꯄꯨꯟꯁꯤꯗ ꯑꯄꯥꯝ ꯅꯨꯡꯁꯤ ꯀꯂꯛ ꯃꯤꯍꯧꯕ ꯉꯝꯅ ꯂꯩꯔꯤ ꯈꯪꯍꯧꯗꯅ ꯃꯈꯣꯏ ꯄꯨꯝꯅꯃꯛꯀꯤ ꯃꯈꯨꯠꯇꯒꯤ ꯈꯨꯠꯂꯥꯏ ꯇꯥꯈ꯭ꯔꯦ ꯇꯁꯦꯡꯕꯅꯤ ꯀꯗꯥꯏꯗꯅꯣ ꯍꯟꯒꯗꯕ ꯍꯜꯂꯒꯁꯨ ꯑꯁꯤꯕꯒꯤ ꯃꯈꯨꯠꯇꯒꯤ ꯃꯈꯣꯏ ꯀꯔꯝꯅ ꯂꯥꯟꯊꯣꯛꯄ ꯉꯝꯒꯗꯧꯔꯤꯕ ꯑꯃꯨꯛ ꯃꯈꯣꯏ ꯑꯁꯦ ꯆꯤꯡꯅꯕꯒꯤ ꯃꯔꯛꯇ ꯇꯥꯔꯦ ꯃꯥꯡꯗꯁꯨ ꯑꯁꯤꯕ ꯇꯨꯡꯗꯁꯨ ꯑꯁꯤꯕ ꯃꯈꯣꯏ ꯑꯁꯦ ꯃꯊꯪ ꯂꯦꯡꯗꯕ ꯄꯣꯠꯀꯤ ꯃꯇꯧꯒꯨꯝ ꯑꯣꯏꯔꯛꯂꯦ ꯑꯁꯨꯝꯅ ꯇꯧꯅꯔꯤꯉꯩ ꯑꯁꯤꯗ ꯃꯥꯡ ꯊꯥꯔꯤꯕ ꯄꯤꯟꯇꯥꯗꯒꯤ ꯀꯦꯞꯇꯦꯟ ꯑꯗꯨꯅ ꯑꯃꯨꯛ ꯍꯟꯅ ꯏꯪꯒꯤꯠ ꯄꯤꯔꯛꯂꯦ ꯂꯩꯕꯥꯛ ꯂꯩꯁꯥ ꯂꯩꯕꯥꯛ ꯂꯩꯁꯥ ꯃꯥꯡꯗ ꯄ꯭ꯔꯤꯊꯤꯕꯤꯒꯤ ꯂꯩꯁꯥ ꯂꯩꯔꯦ ꯄꯤꯟꯇꯥꯒꯤ ꯑꯁꯤꯒꯨꯝꯂꯕ ꯈꯨꯗꯝ ꯇꯧꯔꯛꯄ ꯑꯁꯤꯒ ꯂꯣꯏꯅꯅ ꯍꯤꯔꯣꯏꯁꯤꯡ ꯑꯗꯨ ꯆꯦꯟꯊꯣꯛꯇꯨꯅ ꯖꯍꯥꯖꯀꯤ ꯗꯦꯛꯇ ꯀꯥꯔꯒ ꯃꯈꯨ ꯂꯩꯇꯥꯔꯗꯨꯅ ꯃꯄꯨ ꯑꯣꯏꯕ ꯃꯉꯣꯟꯗ ꯊꯧꯅꯤꯔꯛꯂꯦ ꯀꯂꯝꯕꯁꯅ ꯑꯁꯨꯝꯅ ꯈꯟꯈꯤ ꯖꯄꯥꯟꯒꯤ ꯃꯅꯥꯛꯇꯤ ꯌꯧꯔꯛꯄ ꯇꯥꯔꯦꯗꯅ ꯃꯁꯤꯒꯤ ꯅꯨꯡꯉꯥꯏꯖꯕꯁꯤ ꯊꯤꯡꯉꯝꯗꯗꯨꯅ ꯃꯍꯥꯛ ꯖꯍꯥꯖꯀꯤ ꯃꯁꯜ ꯃꯇꯣꯟꯗ ꯀꯥꯈꯠꯇꯨꯅ ꯌꯦꯡꯕ ꯍꯧꯔꯛꯂꯦ ꯑꯗꯨꯕꯨꯅꯦ ꯀꯗꯥꯏ ꯂꯩꯁꯥꯗꯤ ꯑꯃꯨꯛ ꯍꯟꯅ ꯃꯌꯥ ꯃꯔꯤꯆꯤꯀꯥꯅ ꯃꯈꯣꯏꯗ ꯅꯝꯊꯥꯛ ꯇꯧꯕꯤꯔꯦ ꯑꯥꯗ ꯑꯔꯥꯞꯄꯗ ꯂꯩꯁꯥ ꯂꯩꯔꯥꯏꯅꯤ ꯈꯜꯂꯝꯕꯗꯣ ꯑꯁꯦꯡꯕ ꯅꯣꯡꯒꯤ ꯃꯇꯨꯝ ꯑꯣꯏꯔꯝꯂꯦ ꯀꯂꯝꯕꯁꯅ ꯂꯥꯎꯊꯣꯛꯂꯦ ꯃꯗꯨꯗꯤ ꯖꯍꯥꯖꯇꯒꯤ इहान हाना खोंबान उब मिसक अदु मना चावना पीगनी मरम असिदगी हिरोई खुदिंगमक इथक थकटनख्रे अरापद येंगदुना त लैनख्रे अदुगा मखोई खुदिंगमकना खोंबान ओइरबोई निंगना हेक उबदा हेक्तमक लौरकले मदुगी महिना जहाज की मिपुम खुदिंगना अरांगबा अमा थोखल्ले अवाबदि पुनमक अदुगी मपुकनिंगदा चाइना अमममदि ngamna फाउनरकले मरम असिना महाकना नौना मुक्सु लाउथोकले मदुदि मी अदुना लाना मुक लाउरुरगा मतुंगदा चुम्ब ओइना लैसा खोंबान उब थोकलबा अदु ओइरबसु लाना हाइरुबगिदमक मागी फंगफम थोकपा मना अदु मत्कनी अदुदगी हिरोई सिंग अदो तुमिन्ना लैख्रे मना फंगे फंगो फंगोई तो लैसा खोंबान बु कदाइदनो ममैददी नोंगमदी असिगुम्बा मथुंगलरे कलम्बस न तोंगलिबा जहाज मक्तदने हिरोई सिंग अमना पुन्नुना
ꯊꯕꯛ ꯊꯥꯗꯨꯅ ꯀꯂꯝꯕꯁꯄꯨ ꯐꯥꯔꯔꯦ. ꯈꯨꯗꯛ ꯑꯁꯤꯃꯛꯇꯗ ꯃꯍꯥꯛꯅ ꯖꯍꯥꯖ ꯃꯃꯥꯏ ꯂꯩꯗꯨꯅ ꯁ꯭ꯄꯦꯟ ꯂꯣꯝꯗ ꯍꯟꯗ꯭ꯔꯕ ꯑꯗꯨ ꯑꯣꯏꯔꯕꯗꯤ ꯑꯅꯧꯕ ꯀꯦꯞꯇꯦꯟ ꯑꯃ ꯍꯥꯞꯇꯨꯅ ꯖꯍꯥꯖ ꯑꯗꯨ ꯆꯠꯀꯅꯤ. ꯃꯈꯣꯏ ꯀꯅꯥꯃꯠꯇꯅ ꯑꯃꯨꯛ ꯃꯥꯡꯂꯣꯝꯗ ꯆꯪꯁꯤꯟꯕ ꯉꯝꯂꯔꯣꯏ. ꯑꯐꯣꯡꯕ ꯂꯥꯜꯍꯧꯅꯩ. ꯆꯔꯥꯝꯅꯔꯕ ꯁꯥ ꯀꯩꯒꯤ ꯃꯇꯧꯒꯨꯝ ꯀꯂꯝꯕꯁꯅ ꯎꯔꯦ ꯃꯥꯒꯤ ꯃꯃꯥꯡꯗ ꯁꯤꯕ ꯀꯤꯔꯕ ꯃꯤ ꯀꯥꯡꯕꯨ ꯑꯃ. ꯀꯔꯤ ꯍꯥꯏꯔꯒ ꯃꯈꯣꯏꯕꯨ ꯊꯦꯝꯖꯤꯟꯒꯅꯤ? ꯊꯥꯖꯍꯟꯅꯕ ꯈꯔꯗꯪ ꯂꯩꯔꯝꯕ ꯑꯗꯨꯁꯨ ꯍꯧꯖꯤꯛꯇꯤ ꯄꯨꯝꯂꯣꯏ ꯂꯣꯏꯈ꯭ꯔꯦ. ꯑꯗꯨꯗꯤ ꯃꯍꯥꯛꯅ ꯃꯇꯝ ꯀꯨꯏꯅ ꯑꯁꯥ ꯆꯥꯎꯅ ꯌꯣꯛꯈꯠꯆꯔꯛꯂꯕ ꯃꯪꯂꯥꯟ ꯂꯣꯏꯁꯤꯟꯕ ꯇꯥꯔꯕ꯭ꯔꯥ? ꯑꯗꯨꯝ ꯑꯣꯏꯅꯃꯛ ꯃꯍꯥꯛꯅ ꯑꯁꯤꯒꯨꯝꯂꯕ ꯁꯥꯎꯒꯠꯂꯕ ꯂꯥꯜꯍꯧꯕꯁꯤꯡꯒꯤ ꯃꯃꯥꯡꯗ ꯏꯔꯥꯏ ꯂꯥꯏꯅ ꯍꯥꯏꯒꯠꯇꯨꯅ ꯍꯥꯏꯔꯛꯏ. ꯂꯩꯄꯥꯛ ꯂꯩꯁꯥ ꯈꯣꯡꯕꯥꯟꯗ ꯍꯦꯛ ꯊꯨꯡꯗ꯭ꯔꯤꯕ ꯃꯈꯩ ꯑꯩꯅ ꯀꯩꯗꯧꯅꯨꯡꯗ ꯖꯍꯥꯖ ꯃꯃꯥꯏꯗꯤ ꯂꯩꯔꯔꯣꯏ. ꯈꯪꯍꯧꯗꯅ ꯃꯌꯥꯝ ꯑꯗꯣ ꯇꯨꯃꯤꯟꯅ ꯂꯩꯅꯈ꯭ꯔꯦ. ꯏꯔꯥꯎ ꯈꯣꯟꯅ ꯃꯔꯅꯥꯏ ꯅꯦꯝꯊꯖꯈꯤꯕꯒꯨꯝ. ꯀꯂꯝꯕꯁꯇꯣ ꯃꯊꯟꯇ ꯂꯦꯞꯂꯤ. ꯁꯔꯥꯛꯇ ꯃꯤꯡꯂꯕ ꯕꯣꯟꯒꯤ ꯁꯥꯅ ꯍꯟꯅ ꯍꯟꯅ ꯂꯩꯄꯥꯛꯇ ꯃꯈꯨꯖꯤꯟꯅ ꯈꯣꯔꯣ ꯈꯣꯔꯣ ꯈꯣꯠꯇꯨꯅ ꯂꯩꯕꯒꯨꯝ ꯃꯥꯒꯤ ꯃꯃꯥꯡꯗ ꯁꯥꯎꯒꯠꯂꯕ ꯃꯤꯑꯣꯏꯁꯤꯡ ꯑꯗꯨꯅ ꯃꯌꯥ ꯀ꯭ꯔꯛ ꯀ꯭ꯔꯛ ꯆꯤꯛꯅꯔꯤ. ꯃꯤꯅꯤꯠ ꯈꯔꯒꯤ ꯃꯇꯨꯡꯗꯗꯤ ꯃꯈꯣꯏ ꯑꯗꯣ ꯃꯉꯣꯟ ꯇꯝꯅ ꯄꯨꯂꯞꯅ ꯆꯣꯡꯁꯤꯜꯂꯛꯀꯗꯕꯗ ꯃꯉꯥꯏꯔꯦ. ꯊꯤꯟꯗꯅ ꯃꯍꯥꯛꯅ ꯃꯈꯨꯠ ꯑꯅꯤ ꯂꯣꯟꯅꯔꯗꯨꯅ ꯅꯨꯡꯍꯤꯛꯅꯔꯕ ꯃꯄꯥꯎꯅ ꯍꯥꯏꯔꯛꯏ. ꯃꯔꯨꯞꯁꯥ, ꯅꯨꯃꯤꯠ ꯍꯨꯝꯅꯤꯗꯪꯗꯤ ꯑꯩꯉꯣꯟꯗ ꯃꯇꯝ ꯄꯤꯕꯤꯈꯣ. ꯃꯌꯥꯏ ꯀꯥꯔꯕ ꯁꯥꯎꯒꯠꯂꯕ ꯃꯤꯌꯥꯝ ꯑꯗꯣ ꯃꯍꯩ ꯃꯍꯩ ꯌꯦꯡꯅꯔꯒ ꯇꯨꯃꯤꯟꯅ ꯑꯗꯨꯝ ꯃꯈꯣꯏ ꯃꯈꯣꯏꯒꯤ ꯃꯊꯧꯗ ꯈꯨꯠ ꯊꯥꯕ ꯆꯠꯅꯈ꯭ꯔꯦ. ꯅꯨꯃꯤꯠ ꯍꯨꯝꯅꯤꯗꯪꯕꯨ ꯀꯌꯥꯒꯤꯅꯣ ꯑꯁꯨꯝꯅ. ꯅꯨꯃꯤꯠ ꯅꯤꯅꯤꯗꯤ ꯌꯦꯡꯅ ꯌꯦꯡꯅ ꯍꯧꯈ꯭ꯔꯦ. ꯀꯂꯝꯕꯁꯀꯤ ꯃꯤꯠꯌꯦꯡꯗꯣ ꯃꯤꯠꯌꯦꯡ ꯑꯃꯗ ꯆꯥꯒꯗꯕꯒꯨꯝ ꯌꯦꯡꯈ꯭ꯔꯦ. ꯃꯁꯥ ꯄꯨꯝꯕꯗꯒꯤ ꯇꯨꯈꯣꯡ ꯈꯨꯗꯤꯡꯃꯛꯇ ꯃꯃꯤꯠ ꯄꯥꯡꯂꯛꯄꯒꯨꯝ ꯂꯩ. ꯑꯁꯤꯒꯨꯝꯂꯕ ꯃꯃꯤꯠ ꯂꯈꯥ ꯂꯈꯥ ꯑꯁꯤꯅ ꯃꯥꯏꯀꯩ ꯂꯩꯔꯣꯝꯗ ꯌꯦꯡꯗꯨꯅꯇ ꯃꯔꯩꯈ꯭ꯔꯦ. ꯑꯁꯨꯛ ꯀꯨꯏꯕꯒꯤ ꯑꯁꯥ, ꯑꯁꯨꯛ ꯌꯥꯝꯅ ꯑꯋꯥꯕ ꯈꯥꯡꯂꯕꯗ ꯑꯁꯨꯝꯅ ꯑꯔꯦꯝꯕ ꯇꯥꯕꯗ ꯃꯇꯥꯔꯕ. ꯍꯨꯝꯅꯤ ꯁꯨꯔꯛꯄꯒꯤ ꯅꯨꯃꯤꯠ ꯌꯨꯡꯕ ꯃꯇꯨꯡ ꯑꯗꯨꯋꯥꯏꯗ ꯈꯪꯍꯧꯗꯅ ꯀꯂꯝꯕꯁꯅ ꯎꯔꯦ ꯁꯃꯨꯗ꯭ꯔꯒꯤ ꯏꯄꯣꯝ ꯃꯔꯛꯇ ꯎꯁꯥ ꯑꯆꯧꯕ ꯑꯃ ꯇꯧꯔꯛꯄ. ꯃꯗꯨꯗ ꯁꯤꯇꯥꯐꯣꯜꯒꯨꯝꯕ ꯎꯍꯩ ꯑꯃꯁꯨ ꯇꯔꯦꯛ ꯇꯔꯦꯛ ꯄꯥꯜꯂꯛꯏ. ꯑꯁꯤꯒꯨꯝꯕ ꯏꯆꯝ ꯆꯝꯕ ꯎꯁꯥ ꯃꯇꯦꯛ ꯑꯁꯤꯃꯠꯇꯅ ꯀꯌꯥꯒꯤ ꯃꯇꯤꯛ ꯑꯁꯥꯒꯤ ꯃꯉꯥꯜ ꯄꯤꯈ꯭ꯔꯕ. ꯑꯍꯤꯡ ꯑꯁꯤꯃ ꯀꯅꯥꯃꯠꯇ ꯇꯨꯝꯅꯈꯤꯗ꯭ꯔꯦ. ꯈꯪꯍꯧꯗꯅ ꯑꯍꯤꯡꯒꯤ ꯑꯃꯝꯕ ꯃꯔꯛꯇ ꯂꯥꯞꯅ ꯃꯉꯥꯜ ꯑꯃ ꯎꯕ ꯐꯪꯂꯛꯂꯦ. ꯃꯍꯥꯛꯅ ꯃꯥꯒꯤ ꯖꯍꯥꯖꯀꯤ ꯀꯦꯞꯇꯦꯟꯕꯨ ꯀꯧꯗꯨꯅ ꯍꯥꯏꯔꯛꯏ. ꯌꯦꯡꯉꯨ, ꯇꯁꯦꯡꯅ ꯄꯨꯝꯉꯥꯟ ꯉꯥꯜꯂꯤꯕꯁꯦ ꯑꯃꯨꯛꯇ ꯌꯦꯡꯉꯨ. ꯃꯍꯥꯛ ꯑꯗꯨꯝ ꯌꯦꯡꯗꯨꯅ ꯂꯩ. ꯃꯊꯪ ꯃꯊꯪ ꯖꯍꯥꯖꯀꯤ ꯍꯤꯔꯣꯏꯁꯤꯡ ꯑꯗꯨꯁꯨ ꯌꯦꯡꯅꯔꯛꯂꯦ. ꯆꯞ ꯃꯥꯟꯅꯅ ꯑꯉꯥꯎꯕꯒꯨꯝ ꯃꯈꯣꯏꯅ ꯂꯥꯎꯅꯔꯛꯂꯦ. ꯃꯉꯥꯜ ꯎꯔꯦ, ꯃꯉꯥꯜ ꯎꯔꯦ, ꯃꯉꯥꯜ ꯎꯔꯦ. ꯑꯁꯥ ꯇꯧꯅꯔꯨꯕꯃꯛꯄꯨ ꯑꯀꯤꯕ ꯄꯣꯛꯈ꯭ꯔꯦ. ꯀꯌꯥꯔꯛ ꯑꯁꯥ ꯀꯥꯏꯈ꯭ꯔꯦ. ꯃꯔꯝ ꯑꯗꯨꯅ ꯃꯈꯣꯏꯅ ꯅꯨꯡꯁꯥ ꯊꯤꯡꯅ ꯃꯥꯏꯀꯩ ꯂꯩ ꯑꯗꯣꯝꯗ ꯆꯥꯒꯗꯧꯕꯒꯨꯝ ꯌꯦꯡꯗꯨꯅ ꯂꯩꯅꯔꯦ. ꯀꯅꯥꯃꯠꯇ ꯂꯦꯡꯅꯗ꯭ꯔꯦ. ꯃꯉꯛ ꯍꯥꯏꯗꯦ. ꯇꯁꯦꯡꯕ ꯅꯨꯡꯒꯤ ꯃꯤꯁꯛ ꯀꯨꯝꯃꯤ ꯃꯈꯣꯏ ꯄꯨꯝꯅꯃꯛ. ꯃꯃꯤꯠ ꯁꯨꯀꯨꯞ ꯀꯨꯞꯅꯈꯤꯗ꯭ꯔꯦ. ꯅꯨꯡꯒꯤ ꯃꯤꯠꯃꯛꯅꯤ ꯆꯥꯅꯅ. ꯄꯨꯡ ꯈꯔꯒꯤ ꯃꯇꯨꯡꯗ ꯄꯤꯟꯇꯥꯗꯒꯤ ꯑꯄꯤꯛꯄ ꯍꯤ ꯑꯃꯗ ꯃꯤ ꯈꯔ ꯁꯥꯟꯇ ꯃꯦꯔꯤꯌꯥꯗ ꯂꯥꯛꯂꯦ. ꯃꯁꯥꯗꯣ ꯊꯛ ꯊꯛ ꯅꯤꯛꯅ ꯇꯝꯂꯩ ꯋꯥꯗꯣ. ꯃꯈꯣꯏꯒꯤ ꯖꯍꯥꯖꯇ ꯔꯣꯖꯔꯤꯒꯣ ꯀꯧꯕ ꯅꯤꯄꯥ ꯑꯃ ꯌꯥꯎꯔꯤ. ꯃꯍꯥꯛꯇꯤ ꯃꯃꯤꯠ ꯌꯥꯝꯅ ꯊꯧꯕ ꯅꯤꯄꯥꯅꯤ. ꯃꯍꯥꯛꯅ ꯑꯔꯥꯞꯄꯗ ꯂꯩꯄꯥꯛ ꯂꯩꯁꯥꯒꯤ ꯂꯝꯗꯝ ꯎꯔꯦ ꯍꯥꯏꯔꯤ. ꯃꯤꯑꯣꯏꯕꯒꯤ ꯃꯁꯥꯗ ꯇꯅꯤꯛ ꯇꯅꯤꯛꯄꯒꯤ ꯇꯥꯜ ꯑꯃ ꯄꯤꯗꯨꯅ ꯖꯍꯥꯖ ꯑꯗꯨ ꯆꯪꯁꯤꯜꯂꯤ. ꯑꯁꯨꯝ ꯆꯪꯁꯤꯜꯂꯤ. ꯉꯥꯏꯍꯥꯛ ꯂꯩꯔꯒ ꯀꯂꯝꯕꯁꯅ ꯃꯥꯒꯤ ꯈꯨꯠꯂꯥꯏ ꯊꯥꯗꯨꯅ ꯌꯦꯡꯕꯗ ꯇꯁꯦꯡꯅ ꯎꯕ ꯐꯪꯂꯦ. ꯃꯥꯡꯗ ꯂꯩꯔꯦ ꯃꯇꯝ ꯀꯨꯏꯅ ꯈꯧꯔꯥꯡꯂꯛꯂꯕ ꯂꯩꯄꯥꯛ ꯂꯩꯁꯥ. ꯍꯔꯥꯎꯅ, ꯅꯨꯡꯉꯥꯏꯅ, ꯊꯀꯠꯅ ꯃꯈꯣꯏ ꯆꯞ ꯃꯥꯟꯅꯅ ꯂꯥꯎꯅꯔꯛꯂꯦ. ꯑꯗꯨꯒ ꯂꯣꯏꯅꯅ ꯑꯁꯤꯒꯨꯝꯂꯕ ꯃꯤꯔꯥꯎ ꯈꯣꯜ ꯑꯁꯦ ꯅꯣꯡꯂꯣꯟꯗ ꯃꯥꯂꯪꯗ ꯇꯤꯟꯈ꯭ꯔꯦ꯫